ꯃꯇꯝ ꯑꯃꯗ ꯊꯝꯕꯧ ꯀꯧꯕ ꯅꯨꯄꯥ ꯑꯃ ꯂꯩꯔꯝꯃꯤ꯫ ꯊꯝꯕꯧ ꯌꯥꯝꯅ ꯁꯨꯕ ꯅꯣꯝꯕ ꯀꯟꯕ ꯅꯨꯄꯥ ꯑꯃꯅꯤ꯫ ꯑꯗꯨꯕꯨ ꯃꯗꯥꯎꯅ ꯌꯥꯗꯕ ꯍꯥꯏꯒꯗ꯭ꯔꯥ, ꯈꯔ ꯄꯪꯕ ꯍꯥꯏꯒꯗ꯭ꯔꯥ, ꯃꯥꯒꯤ ꯏꯃꯨꯡ ꯑꯁꯤ ꯆꯥꯎꯈꯠꯄ ꯄꯥꯛꯅ ꯉꯝꯗꯦ꯫ ꯊꯕꯛ ꯐꯅ ꯁꯨꯏ, ꯑꯗꯨꯕꯨ ꯁꯦꯜ ꯂꯩꯔꯕ ꯃꯇꯝꯗ ꯑꯅꯥ ꯑꯌꯦꯛ ꯌꯥꯎꯁꯤꯜꯂꯛꯄ ꯅꯠꯇ꯭ꯔꯒ ꯃꯤꯒꯤ ꯄꯨꯔꯨꯕ ꯁꯦꯜ ꯁꯤꯡꯗꯣꯛꯂꯨꯕ ꯃꯇꯝꯗ ꯍꯦꯛꯇ ꯂꯣꯏꯈꯤ꯫ ꯀꯔꯤꯒꯨꯝꯕꯗ ꯁꯨꯐꯝ ꯅꯣꯝꯐꯝ ꯂꯩꯇꯕꯅ ꯉꯥꯎꯆꯠꯅꯗꯨꯅ ꯂꯩꯕꯁꯨ ꯌꯥꯎꯏ꯫ ꯊꯝꯕꯧꯒꯤ ꯃꯃꯥ ꯃꯄꯥ ꯑꯃꯠꯇ ꯂꯩꯇ꯭ꯔꯦ꯫ ꯃꯥꯒꯤ ꯅꯨꯄꯤꯒꯤ ꯃꯃꯤꯡ ꯃꯦꯝꯆꯥ ꯀꯧꯏ꯫ ꯃꯦꯝꯆꯥ ꯃꯁꯛ ꯃꯇꯧ ꯌꯥꯝꯅ ꯐꯖꯩ꯫ ꯂꯩꯁꯥꯔꯤꯉꯩꯒꯤ ꯃꯇꯝꯗ ꯂꯩꯀꯥꯏꯗ ꯃꯁꯛ ꯈ꯭ꯋꯥꯏꯗꯒꯤ ꯐꯖꯕ ꯂꯩꯁꯥꯕꯤ ꯈꯟꯕꯗ ꯃꯀꯣꯛ ꯊꯪꯅ ꯌꯥꯎꯔꯤꯕꯅꯤ꯫ ꯑꯗꯨꯕꯨ ꯃꯍꯥꯛꯁꯨ ꯃꯃꯥ ꯂꯨꯈ꯭ꯔꯥꯕꯤꯅ ꯌꯣꯛꯄꯅꯤ꯫ ꯃꯃꯥ ꯂꯨꯈ꯭ꯔꯥꯕꯤꯅ ꯌꯣꯛꯂꯕꯁꯨ ꯌꯥꯝꯅ ꯀꯦꯅ ꯂꯩꯔꯛꯄ ꯃꯦꯝꯆꯥꯅꯤ꯫ ꯂꯨꯈ꯭ꯔꯥꯕꯤ ꯑꯣꯏꯔꯕꯁꯨ ꯃꯦꯝꯆꯥꯒꯤ ꯃꯃꯥ ꯂꯩꯃ ꯑꯆꯥꯎ ꯑꯔꯝ ꯌꯥꯝꯅ ꯄꯥꯝꯃꯤ꯫ ꯃꯥꯅ ꯃꯆꯥꯅꯨꯄꯤꯕꯨ ꯊꯝꯕꯧꯗ ꯂꯨꯍꯣꯡꯈꯤꯕ ꯑꯁꯤ ꯃꯍꯥꯛꯅ ꯄꯥꯝꯗꯕꯅꯤ꯫ ꯑꯗꯨꯕꯨ ꯃꯆꯥꯒꯤ ꯑꯄꯥꯝꯕꯅꯦ ꯈꯟꯗꯨꯅ ꯄꯤꯁꯨꯝ ꯁꯨꯛꯂꯒ ꯌꯥꯈꯤꯕꯅꯤ꯫ ꯃꯇꯝꯒꯤ ꯃꯇꯨꯡ ꯏꯟꯅ ꯊꯝꯕꯧ ꯑꯃꯗꯤ ꯃꯦꯝꯆꯥꯒꯤ ꯃꯆꯥꯅꯨꯄꯥ ꯑꯃ ꯐꯪꯖꯔꯦ꯫ ꯃꯆꯥꯅꯨꯄꯥ ꯑꯗꯣ ꯆꯍꯤ 1 ꯈꯔ ꯍꯦꯜꯂꯛꯂꯦ꯫ ꯑꯗꯨꯕꯨ ꯏꯃꯨꯡꯒꯤ ꯐꯤꯕꯝꯗꯤ ꯍꯥꯟꯅꯗꯒꯤ ꯐꯒꯠꯄ ꯏꯉꯝ ꯉꯝꯗꯦ꯫ ꯃꯃꯥ ꯅꯥꯕꯗ ꯄꯨꯈꯤꯕ ꯁꯦꯜꯒꯤ ꯁꯦꯟꯗꯣꯏꯗ ꯍꯨꯟꯅꯕ ꯍꯣꯠꯅꯕꯗ ꯀꯌꯥꯗꯤ ꯋꯥꯔꯦ ꯏꯃꯨꯡꯗꯣ꯫ ꯑꯅꯥꯕ ꯂꯥꯌꯦꯡꯕꯒꯤ ꯁꯦꯜ ꯍꯨꯟꯅꯕ ꯍꯣꯠꯅꯕꯗ ꯏꯪꯈꯣꯜ ꯑꯗꯣ ꯃꯆꯦꯠ ꯃꯆꯦꯠ ꯌꯣꯟꯕꯗ ꯌꯨꯝꯐꯝ ꯑꯗꯨꯃꯛꯇꯪ ꯉꯥꯏꯁꯤꯜꯂꯛꯂꯦ꯫ ꯑꯗꯨꯝꯅ ꯂꯩꯕ ꯄꯨꯟꯁꯤ ꯃꯔꯦꯜ ꯑꯗꯨꯅ ꯃꯦꯝꯆꯥ ꯑꯄꯦꯟꯕ ꯑꯃꯗꯤ ꯑꯣꯏꯗ꯭ꯔꯦ꯫ ꯁꯦꯠꯅꯤꯡꯕꯗ ꯁꯦꯠꯄ, ꯆꯥꯅꯤꯡꯕꯗ ꯆꯥꯕ ꯑꯃꯗꯤ ꯀꯦꯕ ꯃꯧꯕ ꯀꯥ ꯍꯦꯟꯅ ꯄꯥꯝꯕ ꯃꯦꯝꯆꯥ ꯃꯅꯤꯡ ꯌꯥꯝꯅ ꯊꯨꯡꯗ꯭ꯔꯦ꯫ ꯑꯁꯤꯅ ꯃꯔꯝ ꯑꯣꯏꯔꯒ ꯇꯣꯏꯅ ꯏꯁꯧ ꯇꯧꯏ, ꯃꯌꯨꯝꯗꯁꯨ ꯇꯣꯏꯅ ꯆꯠꯂꯤ꯫ ꯉꯁꯤꯁꯨ ꯅꯨꯡꯊꯤꯜꯒꯤ ꯅꯨꯡꯁꯥ ꯌꯥꯈꯠꯂꯛꯄ ꯑꯗꯨꯗ ꯄꯨꯈ꯭ꯔꯤꯒꯤ ꯊꯣꯡꯒꯥ ꯑꯗꯨꯗ ꯐꯤ ꯑꯁꯨꯕ ꯃꯌꯥꯝ ꯑꯃ ꯄꯨꯊꯗꯨꯅ ꯐꯤꯁꯤꯡ ꯑꯗꯣ ꯊꯥꯗꯣꯛꯂꯤ꯫ ꯃꯆꯤꯟꯗ ꯏꯁꯧꯁꯨ ꯂꯥꯡꯂꯤ꯫ "ꯑꯩꯕꯨ ꯑꯁꯨꯛ ꯋꯥꯕ ꯄꯨꯟꯁꯤꯁꯤꯕꯨ ꯍꯤꯡꯗꯕꯅ ꯐꯔꯦ꯫ ꯋꯥꯔꯦ, ꯇꯁꯦꯡꯅ ꯋꯥꯔꯦ ꯑꯩ꯫ ꯀꯔꯤꯅꯣ ꯏꯁꯣꯔ ꯑꯁꯤꯅ ꯑꯩꯕꯨ ꯑꯁꯨꯛ ꯋꯥꯍꯜꯂꯤꯕ ꯑꯁꯤꯕꯣ? ꯑꯁꯨꯛ ꯌꯥꯝꯅ ꯍꯣꯠꯅꯔꯤꯕ ꯑꯁꯤꯗ ꯑꯅꯤꯡꯕ ꯑꯃꯠꯇ ꯊꯨꯡꯕ ꯉꯝꯗꯕ, ꯆꯥꯅꯤꯡꯕ ꯑꯃ ꯁꯦ ꯍꯥꯏꯅ ꯆꯥꯕ ꯐꯪꯗꯕ꯫ ꯀꯔꯤꯅꯣ ꯍꯥꯏꯕꯅꯤꯗ꯫ ꯑꯩ ꯉꯝꯃꯔꯣꯏꯀꯣ, ꯉꯝꯃꯔꯣꯏ ꯍꯥꯏꯔꯤꯕꯁꯤꯅꯤ꯫" ꯃꯈ꯭ꯋꯥꯡ ꯑꯗꯣ ꯑꯃꯨꯛ ꯇꯤꯡꯈꯠꯂꯒ ꯍꯥꯏꯔꯛꯏ, "ꯑꯁ, ꯈ꯭ꯋꯥꯡꯁꯤꯅ ꯃꯔꯣꯜ ꯑꯃ ꯂꯦꯡꯕ ꯌꯥꯗꯕꯅꯤ꯫ ꯗꯣꯟꯊꯔꯨꯕ ꯑꯁꯤꯗ ꯀꯌꯥꯗꯤ ꯅꯥꯔꯦꯁꯦ꯫ ꯑꯌꯣ, ꯌꯣ, ꯌꯣ, ꯑꯁ꯫ ꯈꯨꯗꯥꯡꯁꯤꯁꯨ ꯁꯤꯊꯔꯦ꯫ ꯏꯁꯥꯁꯦ ꯂꯥꯏꯅꯥ ꯄꯨꯝꯕ ꯌꯣꯝꯃꯒ ꯁꯤꯗꯣꯔꯕꯅꯤꯀꯣ꯫ ꯑꯩꯀꯣ, ꯑꯩ ꯍꯥꯏꯁꯤꯅꯤ꯫ ꯁꯦꯠꯅꯤꯡꯕ ꯑꯃ ꯁꯦꯠꯀꯦ ꯍꯥꯏꯕꯗ ꯉꯝꯗꯅ ꯁꯤꯗꯣꯔꯕꯅꯤ꯫ ꯑꯩ ꯍꯥꯏꯔꯤꯕꯁꯤꯅꯤ, ꯑꯩ ꯍꯥꯏꯔꯤꯕꯁꯤꯅꯤꯀꯣ, ꯑꯩ꯫" ꯑꯁꯤ ꯍꯥꯏꯔꯒ ꯐꯤ ꯑꯗꯣ ꯑꯃꯨꯛ ꯖꯣꯝ ꯖꯣꯝ ꯂꯥꯎꯅ ꯄꯨꯈ꯭ꯔꯤ ꯑꯗꯨꯗ ꯊꯥꯗꯣꯛꯏ꯫ ꯇꯟꯖꯥ ꯑꯗꯨꯗ ꯐꯃꯨꯡꯗ ꯇꯨꯝꯂꯒ ꯂꯩꯍꯧꯔꯤꯕ ꯑꯉꯥꯡ ꯑꯗꯣ ꯀꯞꯂꯛꯏ꯫ "ꯑꯉꯥꯡ ꯑꯃꯨꯛ ꯍꯧꯔꯦ꯫ ꯂꯣꯏꯅꯃꯛꯁꯦ ꯏꯊꯟꯇꯅ ꯍꯣꯠꯅꯔꯤꯅꯦꯕ꯫ ꯑꯩ ꯃꯔꯤꯟ ꯆꯠꯂꯦꯀꯣ, ꯑꯩ ꯃꯔꯤꯟ ꯆꯠꯂꯦ ꯍꯥꯏꯔꯤꯁꯤꯅꯤ꯫" ꯑꯁꯤ ꯍꯥꯏꯔꯒ ꯃꯈꯨꯠ ꯑꯗꯣ ꯆꯥꯝꯊꯣꯛꯂꯒ ꯏꯃꯨꯡꯗ ꯑꯃꯨꯛ ꯆꯪꯂꯛꯏ꯫ ꯐꯃꯨꯡꯗ ꯀꯞꯂꯤꯕ ꯑꯉꯥꯡ ꯑꯗꯣ ꯄꯝꯈꯠꯂꯤ, ꯑꯗꯨꯒ ꯑꯉꯥꯡ ꯑꯗꯨꯒꯤꯅꯤ ꯍꯥꯏꯗꯨꯅ ꯅꯥꯀꯟꯒꯤ ꯇꯦꯕꯜꯗ ꯁꯦꯝꯂꯒ ꯊꯝꯂꯤꯕ ꯁꯪꯒꯣꯝ ꯑꯗꯣ ꯂꯧꯗꯨꯅ ꯄꯤꯊꯛꯏ꯫ ꯑꯗꯨꯒꯤ ꯃꯇꯨꯡꯗ ꯑꯉꯥꯡ ꯑꯗꯨ ꯄꯨꯊꯣꯔꯛꯇꯨꯅ ꯃꯥꯡꯒꯣꯜꯗ ꯊꯣꯛꯂꯛꯏ꯫ ꯃꯥꯡꯒꯣꯜ ꯑꯗꯨꯗ ꯂꯩꯕꯥꯛꯅ ꯁꯥꯕ ꯁꯥ ꯁꯟ ꯈꯔ ꯂꯩꯔꯤꯕ ꯑꯗꯣ ꯑꯉꯥꯡ ꯑꯗꯨꯗ ꯄꯤꯁꯤꯟꯗꯨꯅ ꯁꯥꯟꯅꯍꯜꯂꯒ ꯃꯥ ꯑꯃꯨꯛ ꯄꯨꯈ꯭ꯔꯤꯗ ꯀꯨꯝꯂꯛꯏ꯫ ꯑꯗꯨꯒ ꯊꯥꯗꯣꯛꯍꯧꯗꯧꯕ ꯋꯥꯠꯂꯤꯕ ꯐꯤꯁꯤꯡ ꯑꯗꯣ ꯑꯃꯨꯛ ꯊꯥꯗꯣꯛꯏ꯫ ꯃꯥꯅ ꯄꯨꯈ꯭ꯔꯤꯗ ꯂꯩꯔꯤꯉꯩ ꯃꯇꯝꯗ ꯊꯝꯕꯧꯁꯨ ꯊꯕꯛ ꯍꯜꯂꯛꯂꯤ꯫ ꯑꯗꯨꯒ ꯃꯥꯡꯒꯣꯜꯗ ꯂꯩꯔꯤꯕ ꯃꯆꯥꯅꯨꯄꯥ ꯑꯗꯣ ꯂꯧꯈꯠꯇꯨꯅ ꯁꯥꯟꯅꯔꯒ ꯂꯩ꯫ ꯃꯦꯝꯆꯥ ꯊꯥꯗꯣꯛꯄ ꯂꯣꯏꯔꯕ ꯐꯤꯁꯤꯡ ꯑꯗꯣ ꯂꯣꯏꯅ ꯑꯃꯨꯛ ꯐꯧꯗꯣꯛꯏ꯫ ꯊꯕꯛ ꯑꯗꯣ ꯂꯣꯏꯔꯕ ꯃꯇꯨꯡꯗ ꯃꯥꯁꯨ ꯃꯥꯡꯒꯣꯜꯗ ꯀꯥꯔꯛꯏ꯫ ꯊꯕꯛ ꯇꯧꯕꯒꯤ ꯋꯥꯔꯗꯨꯅ ꯃꯁꯥꯗꯨ ꯁꯣꯔ ꯑꯆꯧꯕ ꯑꯃ ꯍꯣꯜꯂꯤ꯫ ꯊꯝꯕꯧꯅ ꯍꯥꯏꯔꯛꯏ, "ꯆꯥꯛ ꯆꯥꯅꯕ ꯇꯧꯔꯁꯤ꯫ ꯅꯪ ꯆꯥꯛ ꯆꯥꯔꯕꯣ?" "ꯀꯗꯥꯏꯗꯒꯤ ꯆꯥꯛꯅꯣ? ꯉꯁꯥꯏꯗꯒꯤ ꯊꯕꯛ ꯃꯌꯥꯝ ꯑꯁꯦ ꯍꯣꯠꯅꯕꯗ ꯑꯩ ꯆꯥꯛ ꯑꯃꯠꯇ ꯆꯥꯕ ꯁꯪꯕꯖꯥꯠ ꯅꯠꯇꯦ꯫ ꯑꯌꯨꯛ ꯍꯦꯛ ꯅꯣꯡꯉꯥꯟꯕꯗꯒꯤꯅꯤ ꯑꯩꯅ ꯍꯣꯠꯅꯔꯛꯂꯤꯕꯁꯦ꯫ ꯁꯔꯨ ꯁꯌꯥꯡꯒꯁꯦ ꯂꯣꯏꯅ ꯇꯦꯛ ꯇꯧꯔꯦ꯫" "ꯍꯣꯏꯅꯦ, ꯑꯗꯨꯅꯕꯨ ꯆꯥꯛꯇꯣ ꯆꯥꯔꯁꯦ ꯍꯥꯏꯔꯤꯕꯅꯤꯅꯦ꯫" "ꯏꯔꯨ ꯍꯥꯟꯅ ꯂꯨꯕꯤꯔꯨꯔꯣ, ꯑꯩ ꯆꯥꯛ ꯊꯤꯔꯝꯃꯒꯦ꯫" ꯑꯁꯤ ꯍꯥꯏꯔꯒ ꯑꯉꯥꯡ ꯑꯗꯣ ꯁꯥꯒꯟ ꯑꯅꯤꯗ ꯄꯥꯏꯔꯒ ꯄꯝꯈꯠꯇꯨꯅ ꯏꯃꯨꯡꯗ ꯆꯪꯈ꯭ꯔꯦ꯫ ꯊꯝꯕꯧꯁꯨ ꯃꯥꯒꯤ ꯅꯨꯄꯤꯗ ꯍꯥꯏꯔꯞ ꯍꯟꯅ ꯌꯦꯡꯂꯝꯂꯒ ꯏꯔꯨ ꯂꯨꯕ ꯀꯥꯈ꯭ꯔꯦ꯫ ꯑꯁꯨꯝꯅ ꯆꯥꯛ ꯊꯤꯗꯨꯅ ꯃꯈꯣꯏ ꯄꯨꯟꯅ ꯆꯥꯛ ꯆꯥꯃꯤꯟꯅꯩ꯫ ꯆꯥꯛ ꯆꯥꯕ ꯂꯣꯏꯔꯒ ꯊꯝꯕꯧ ꯉꯥꯏꯍꯥꯛ ꯃꯆꯥꯒ ꯁꯥꯟꯅꯔꯝꯃꯤ, ꯑꯗꯨꯒ ꯑꯃꯨꯛ ꯊꯕꯛ ꯁꯨꯕ ꯆꯠꯈ꯭ꯔꯦ꯫ ꯃꯦꯝꯆꯥ ꯃꯄꯨꯔꯣꯏꯕꯅ ꯆꯠꯈ꯭ꯔꯕ ꯃꯇꯨꯡꯗ ꯃꯥꯒꯤ ꯃꯆꯥꯕꯨ ꯐꯃꯨꯡꯗ ꯁꯨꯝꯂꯒ ꯇꯨꯝꯍꯜꯂꯤ, ꯑꯗꯨꯒ ꯃꯥꯁꯨ ꯅꯨꯡꯊꯤꯜꯒꯤ ꯉꯥꯏꯍꯥꯛ ꯇꯨꯝꯊꯣꯛꯏ꯫ ꯑꯉꯥꯡ ꯑꯗꯨꯅ ꯍꯧꯒꯠꯂꯛꯄ ꯃꯇꯝꯗ ꯃꯦꯝꯆꯥꯁꯨ ꯄꯨꯂꯞ ꯍꯧꯏ, ꯑꯗꯨꯒ ꯑꯉꯥꯡ ꯑꯗꯨꯕꯨ ꯁꯦꯟꯅꯔꯒ ꯂꯩꯔꯝꯃꯤ꯫ ꯃꯥꯅ ꯑꯗꯨꯝꯅ ꯂꯩꯔꯤꯉꯩ ꯊꯣꯡꯒꯥꯜꯂꯣꯝꯗꯒꯤ ꯆꯥꯎꯕꯤ ꯆꯪꯂꯛꯏ꯫ ꯃꯗꯨꯕꯨ ꯎꯕꯗ ꯃꯦꯝꯆꯥ ꯃꯆꯤꯟꯗ ꯁꯣꯜꯂꯤ, "ꯑꯁꯤꯒꯤ ꯅꯨꯄꯤꯁꯦ ꯑꯃꯨꯛ ꯂꯥꯛꯑꯦ꯫ ꯅꯨꯡꯇꯤꯒꯤ ꯁꯦꯜ ꯊꯧꯕ ꯂꯥꯛꯄꯁꯤꯕꯨ ꯃꯊꯧꯒ ꯑꯃꯠꯇ ꯂꯩꯇꯕ ꯖꯥꯠꯂ ꯈꯪꯗꯦꯕ꯫ ꯑꯩꯈꯣꯏꯅ ꯃꯥꯒꯤ ꯄꯩꯁꯥꯗꯣ ꯄꯤꯔꯔꯣꯏ ꯍꯥꯏꯗꯅ ꯄꯤꯗꯕꯁꯤ ꯃꯉꯥꯏꯔꯦ꯫ ꯃꯁꯛ ꯑꯁꯤꯒ ꯇꯧꯔꯤꯁꯤ ꯌꯦꯡꯉꯨ꯫" ꯆꯥꯎꯕꯤ ꯈꯨꯟ ꯑꯁꯤꯒꯤ ꯁꯦꯟꯗꯣꯏ ꯆꯥꯕꯤꯅꯤ꯫ ꯃꯉꯣꯟꯗꯒꯤ ꯊꯝꯕꯧꯅ ꯁꯦꯜ ꯈꯔ ꯄꯨꯔꯨꯔꯦ, ꯑꯗꯨꯕꯨ ꯁꯤꯡꯕ ꯉꯝꯗ꯭ꯔꯦ꯫ ꯆꯥꯎꯕꯤ ꯑꯁꯤ ꯅꯨꯡꯇꯤ ꯅꯨꯃꯤꯠ ꯈꯨꯗꯤꯡꯒꯤ ꯁꯦꯜ ꯊꯧꯕ ꯂꯥꯛꯏ꯫ ꯉꯁꯤꯁꯨ ꯁꯨꯃꯥꯡ ꯃꯇꯣꯟ ꯑꯗꯨꯗ ꯂꯦꯞꯂꯒ ꯍꯥꯏꯔꯛꯏ, "ꯃꯦꯝꯆꯥ!" "ꯏꯆꯦ, ꯀꯥꯈꯠꯄꯤꯔꯛꯑꯣ ꯁꯣꯝꯗ꯫" "ꯌꯥꯔꯦ, ꯐꯝꯗ꯭ꯔꯁꯨ ꯌꯥꯅꯤ꯫ ꯑꯩ ꯀꯨꯏꯒꯗꯕ ꯅꯠꯇꯦ꯫ ꯑꯩꯒꯤ ꯁꯦꯜ ꯑꯗꯣ ꯀꯃꯥꯏꯅ ꯇꯧꯁꯦ ꯍꯥꯏꯕ? ꯑꯩꯒꯤ ꯁꯦꯜ ꯄꯨꯊꯕ ꯑꯃꯠꯇ ꯂꯩꯇ꯭ꯔꯦ, ꯅꯣꯏꯒꯤ ꯁꯦꯜꯁꯤ ꯃꯉꯥꯏꯔꯦ꯫ ꯑꯩꯁꯨ ꯁꯦꯜ ꯑꯁꯤꯅ ꯊꯕꯛ ꯃꯆꯥ ꯑꯃ ꯍꯧꯗꯣꯛꯀꯦ ꯍꯥꯏꯗꯅ ꯍꯣꯠꯅꯔꯤꯕꯅꯤ꯫ ꯅꯣꯏꯅ ꯁꯨꯃꯥꯏꯅ ꯁꯦꯜ ꯄꯤꯗ꯭ꯔꯗꯤ ꯑꯩꯗꯤ ꯀꯃꯥꯏꯅ ꯇꯧꯕ, ꯍꯥ? ꯉꯥꯡꯂꯁꯨ ꯏꯀꯥꯏꯕ ꯈꯪꯗꯦ꯫ ꯀꯃꯥꯏꯅ ꯇꯧꯕꯅꯣ ꯅꯣꯏꯕꯣ?" "ꯏꯆꯦ, ꯑꯩꯈꯣꯏꯁꯨ ꯄꯤꯅꯕ ꯍꯣꯠꯅꯔꯤ꯫" "ꯄꯤꯅꯕ ꯍꯣꯠꯅꯔꯤ ꯍꯥꯏꯔꯤꯁꯦ ꯀꯌꯥꯝ ꯀꯨꯏꯅ ꯍꯣꯠꯅꯈꯤꯗꯣꯏꯅꯣ? ꯀꯌꯥꯗꯤ ꯀꯨꯏꯔꯦ ꯄꯩꯁꯥꯁꯦ, ꯍꯥ? ꯑꯁꯤ ꯐꯥꯎꯕ ꯑꯩꯅ ꯄꯥꯛꯅ ꯍꯥꯏꯕꯤꯗ꯭ꯔꯕꯅꯤ꯫ ꯅꯣꯏꯅ ꯇꯧꯔꯤꯕ ꯑꯁꯦ ꯈꯔꯗꯤ ꯍꯦꯟꯃꯜꯂꯕꯅꯤ꯫ ꯑꯩꯅ ꯅꯣꯏ ꯑꯣꯏꯔꯝꯃꯕ ꯅꯍꯥꯟ ꯏꯀꯥꯏꯗꯅ ꯁꯤꯅꯤꯡꯕ ꯐꯥꯎꯔꯅꯤ꯫ ꯑꯩꯒꯤ ꯍꯧꯖꯤꯛ ꯂꯩꯔꯤꯕ ꯐꯤꯕꯝ ꯑꯁꯤꯗ ꯅꯣꯏꯅ ꯇꯧꯔꯤꯕ ꯃꯑꯣꯡ ꯑꯁꯦ ꯀꯔꯤꯅꯣ? ꯅꯁꯥꯒꯤꯗ ꯈꯟꯒꯅꯨ ꯃꯦꯝꯆꯥ꯫ ꯈꯨꯜ ꯑꯁꯤꯗ ꯂꯩꯔꯤꯕ ꯑꯁꯦ ꯑꯩꯈꯣꯏ ꯃꯁꯦꯜ ꯃꯇꯦꯡ ꯄꯥꯡꯅꯁꯦ ꯍꯥꯏꯗꯨꯅ ꯂꯩꯔꯤꯕꯅꯤꯀꯣ꯫ ꯑꯩꯒꯤ ꯁꯦꯜ ꯑꯗꯣ ꯈꯔ ꯊꯨꯅ ꯄꯤꯔꯛꯑꯣ꯫ ꯑꯩ ꯋꯥ ꯌꯥꯝꯅ ꯉꯥꯡꯍꯜꯂꯛꯀꯅꯨ꯫ ꯑꯩ ꯆꯠꯅꯕ ꯇꯧꯔꯒꯦ꯫" ꯑꯁꯤ ꯍꯥꯏꯔꯒ ꯆꯥꯎꯕꯤ ꯑꯗꯣ ꯆꯠꯈ꯭ꯔꯦ꯫ ꯃꯦꯝꯆꯥ ꯃꯁꯥꯗꯣ ꯏꯀꯥꯏꯕꯅ ꯂꯣꯏꯔꯦ꯫ ꯋꯥꯁꯨ ꯑꯃꯠꯇ ꯉꯥꯡꯕ ꯉꯝꯗꯦ꯫ ꯃꯃꯤꯠ ꯑꯗꯨꯁꯨ ꯃꯄꯤ ꯏꯔꯥ ꯆꯦꯜꯂꯦ꯫ ꯃꯇꯝ ꯀꯨꯏꯅ ꯑꯁꯤꯒꯨꯝꯕ ꯃꯤꯆꯩ ꯀꯌꯥ ꯈꯥꯡꯂꯒ ꯂꯥꯛꯄ ꯑꯗꯣ ꯉꯁꯤꯗꯤ ꯈꯥꯡꯕ ꯉꯝꯗ꯭ꯔꯕ ꯃꯥꯜꯂꯦ꯫ ꯃꯆꯥꯅꯨꯄꯥꯒ ꯑꯁꯨꯝꯅ ꯂꯩꯃꯤꯟꯅꯔꯝꯕꯗꯒꯤ ꯃꯆꯥꯗꯨ ꯌꯥꯝꯅ ꯊꯨꯅ ꯄꯣꯔꯒ ꯃꯃꯥ ꯂꯨꯈ꯭ꯔꯥꯕꯤꯒꯤ ꯃꯅꯥꯛꯇ ꯂꯥꯛꯏ꯫ ꯃꯤ ꯊꯥꯔꯗꯨꯅ ꯃꯃꯥꯕꯨ ꯀꯧꯍꯜꯂꯨꯏ꯫ ꯃꯃꯥ ꯑꯗꯨꯁꯨ ꯀꯩꯊꯦꯜꯗꯒꯤ ꯇꯐꯤꯡ ꯇꯐꯤꯡ ꯂꯥꯛꯏ꯫ ꯃꯦꯝꯆꯥ ꯏꯃꯨꯡꯗ ꯃꯃꯥꯒꯤꯅꯤ ꯍꯥꯏꯅ ꯂꯩꯔꯤꯕ ꯐꯃꯨꯡ ꯃꯆꯥ ꯑꯗꯨꯗ ꯐꯝꯂꯒ ꯀꯞꯇꯨꯅ ꯂꯩ꯫ ꯑꯉꯥꯡ ꯑꯗꯨꯅ ꯃꯈꯣꯏꯒꯤ ꯌꯨꯝ ꯊꯪꯅꯕꯗ ꯂꯩꯕ ꯑꯉꯥꯡ ꯃꯈꯩꯅ ꯄꯨꯗꯨꯅ ꯊꯣꯛꯈ꯭ꯔꯦ꯫ ꯂꯩꯃ ꯃꯆꯥꯒꯤ ꯃꯅꯥꯛꯇ ꯆꯪꯁꯤꯜꯂꯒ ꯐꯝꯂꯒ ꯍꯪꯉꯤ, "ꯕꯦꯝꯃ, ꯀꯩꯗꯧꯔꯦ? ꯍꯥ? ꯀꯩꯗꯧꯔꯒꯦ? ꯏꯆꯥꯅ ꯁꯨꯃꯥꯏꯅ ꯀꯞꯂꯤꯁꯦ ꯀꯩꯒꯤꯅꯣ? ꯀꯩꯗꯧꯔꯒꯦ ꯅꯪꯕꯣ?" ꯃꯦꯝꯆꯥ ꯈꯨꯝꯗꯦ, ꯑꯗꯨꯃꯛ ꯀꯞꯂꯒ ꯂꯩ꯫ ꯂꯩꯃ ꯑꯃꯨꯛꯀꯁꯨ ꯍꯟꯅ ꯃꯆꯥꯅꯨꯄꯤꯗ ꯍꯪꯉꯤ, "ꯀꯩꯗꯧꯔꯒꯦ ꯏꯆꯥꯕꯣ? ꯑꯗꯨꯃꯥꯏꯅ ꯀꯞꯀꯅꯨ, ꯏꯃꯥ ꯅꯨꯡꯉꯥꯏꯇꯦꯁꯦ꯫ ꯄꯤꯗꯣ ꯇꯩꯊꯣꯛꯎꯁꯦ꯫ ꯑꯉꯥꯡꯗꯤ ꯀꯗꯥꯏꯗ ꯆꯠꯈ꯭ꯔꯒꯦ?" "ꯑꯉꯥꯡ ꯃꯈꯩꯅ ꯁꯥꯟꯅꯔꯨꯅꯤ ꯍꯥꯏꯗꯅ ꯄꯨꯔꯒ ꯆꯠꯈꯤꯕꯅꯤ꯫" "ꯑꯣ, ꯑꯗꯣ ꯅꯪꯅ ꯀꯞꯄꯤꯗꯣ ꯀꯩꯒꯤꯅꯣ ꯍꯥꯏꯌꯨ ꯏꯃꯥꯗ꯫ ꯀꯩꯗꯧꯔꯒꯦ ꯏꯆꯥꯕꯣ?" ꯃꯦꯝꯆꯥ ꯀꯞꯄ ꯑꯗꯣ ꯍꯦꯟꯖꯤꯜꯂꯒ ꯍꯥꯏꯔꯛꯏ, "ꯏꯃꯥ, ꯑꯩ ꯋꯥꯔꯦ꯫ ꯏꯃꯥ, ꯑꯩ ꯌꯥꯝ ꯋꯥꯔꯦ꯫" "ꯀꯩꯗꯧꯔꯒꯦ ꯍꯥꯏꯕꯅꯦ?" "ꯏꯃꯥ, ꯅꯨꯡꯇꯤꯒꯤ ꯃꯤꯅ ꯁꯦꯜ ꯇꯧꯕ ꯂꯥꯛꯀꯅꯤ꯫ ꯅꯣꯡ ꯍꯦꯛ ꯅꯣꯡꯉꯥꯟꯕꯒ ꯁꯦꯜ ꯇꯧꯕ ꯂꯥꯛꯑꯅꯤ꯫ ꯑꯩꯁꯨ ꯐꯅ ꯀꯟꯅꯗꯤ ꯍꯣꯠꯅꯕꯅꯤ, ꯑꯗꯨꯕꯨ ꯉꯝꯗ꯭ꯔꯦ ꯏꯃꯥ꯫ ꯃꯣꯏꯅ ꯊꯤꯅ ꯊꯤꯅ ꯉꯥꯡꯕꯗꯣ ꯑꯩ ꯇꯥꯕ ꯅꯨꯡꯉꯥꯏꯇꯦ꯫ ꯃꯥꯅ ꯌꯨꯝꯗꯒꯤ ꯃꯄꯥꯟ ꯊꯣꯛꯂꯒ ꯊꯕꯛ ꯁꯨꯕ ꯍꯥꯏꯕꯗꯣ ꯊꯣꯛꯂꯕꯅꯤꯅ ꯃꯥꯗꯤ ꯑꯃꯠꯇ ꯈꯪꯗ꯭ꯔꯦ꯫ ꯄꯨꯝꯅꯃꯛ ꯑꯩꯉꯣꯟꯗꯅꯦ ꯇꯥꯔꯤꯁꯦ꯫" "ꯏꯍꯦ, ꯀꯅꯥꯅꯅꯣ ꯁꯦꯜ ꯊꯧꯕ ꯂꯥꯛꯏꯕꯣ?" "ꯁꯦꯟꯗꯣꯏ ꯆꯥꯕꯤ ꯆꯥꯎꯕꯤ ꯑꯗꯨꯅꯦ꯫" "ꯏꯁꯦ, ꯀꯩꯝꯇ ꯈꯟꯒꯅꯨꯁꯦ꯫ ꯁꯦꯜ ꯑꯗꯨꯕꯨ ꯀꯌꯥꯅꯣ?" "ꯌꯥꯝ ꯌꯥꯝꯃꯤ, ꯏꯃꯥꯅ ꯄꯤꯕ ꯉꯝꯃꯣꯏꯌꯦ꯫" "ꯑꯗꯨꯕꯨ ꯀꯌꯥꯅꯣ ꯍꯥꯏꯕ?" "ꯏꯃꯥ, ꯑꯩ ꯌꯥꯝ ꯋꯥꯔꯦ꯫ ꯏꯃꯥ, ꯃꯗꯨꯒꯤ ꯌꯨꯝ ꯑꯗꯨꯗ ꯑꯩ ꯇꯁꯦꯡꯅ ꯂꯩꯕ ꯋꯥꯔꯦ꯫ ꯑꯩ ꯌꯨꯝ ꯑꯗꯨꯗ ꯂꯩꯕ ꯉꯝꯃꯔꯣꯏ, ꯏꯃꯥ꯫" "ꯑꯩꯅ ꯅꯉꯣꯟꯗ ꯃꯗꯨꯗ ꯂꯩꯕ ꯋꯥꯅꯤ ꯍꯥꯏꯗꯅ ꯍꯥꯏꯕ ꯅꯠꯇ꯭ꯔꯣ? ꯍꯧꯖꯤꯛꯇꯤ ꯀꯔꯤ ꯁꯥꯔꯦꯁꯦ? ꯑꯩꯒꯤ ꯌꯥꯔꯛꯇ ꯄꯣꯞ ꯇꯥꯔꯝꯒꯅꯤ꯫ ꯌꯦꯡꯉꯣ, ꯍꯧꯖꯤꯛꯇꯤ ꯅꯊꯟꯇ ꯅꯄꯨꯝ ꯊꯤꯠꯄ ꯃꯈꯩ ꯋꯥꯕ ꯅꯠꯇꯅ ꯀꯩꯗꯧꯅꯤ ꯍꯧꯖꯤꯛ?" "ꯃꯇꯝ ꯑꯗꯨꯗꯗꯤ ꯑꯩꯁꯨ ꯅꯨꯡꯁꯤꯕꯅ ꯉꯥꯎꯕꯒꯤ꯫" ꯑꯗꯨꯕꯨ ꯑꯩꯁꯦ ꯅꯪꯕꯨ ꯄꯣꯛꯂꯤꯕ ꯅꯃꯥꯅꯤꯅꯦ꯫ ꯑꯩꯅ ꯉꯥꯡꯕ ꯑꯗꯨꯗ ꯇꯥꯗꯕ ꯃꯈꯩ ꯅꯨꯡꯁꯤꯕꯅ ꯍꯦꯜꯂꯦꯅ ꯆꯠꯈꯤꯕ ꯑꯗꯨꯅ ꯍꯧꯖꯤꯛ ꯇꯧꯔꯤꯕ ꯑꯁꯤ ꯌꯦꯡꯉꯨ꯫ ꯈꯪꯉꯦꯗꯅ ꯅꯪ?" "ꯏꯃꯥ, ꯀꯞꯀ ꯈꯔ ꯀꯞꯅꯤꯡꯕꯅꯦ, ꯌꯥꯝꯅ ꯉꯥꯡꯁꯤꯜꯂꯛꯀꯅꯨꯀꯣ꯫" "ꯇꯧꯔꯤꯕ ꯗꯞ ꯑꯁꯤꯒ ꯅꯪ ꯑꯃ ꯏꯕꯦꯝꯃ꯫" ꯁꯣꯝꯗ ꯊꯝꯕꯧꯅ ꯍꯜꯂꯛꯄꯗ ꯃꯥꯒꯤ ꯅꯨꯄꯤꯒ ꯃꯆꯥꯒ ꯂꯩꯔꯝꯗꯕꯗꯨ ꯎꯕꯗ ꯌꯥꯝꯅ ꯉꯛꯂꯤ꯫ ꯂꯝꯕꯤꯗ ꯊꯣꯛꯂꯛꯇꯨꯅ ꯅꯨꯄꯤ ꯑꯃꯗ ꯍꯪꯕ ꯃꯇꯝꯗ ꯃꯄꯥꯝꯗ ꯆꯠꯈꯤ ꯍꯥꯏꯅ ꯍꯥꯏꯔꯛꯏ꯫ ꯊꯝꯕꯧ ꯃꯥꯒ ꯃꯦꯝꯆꯥꯒ ꯌꯥꯅꯈꯤꯗꯕ ꯌꯥꯎꯕ ꯖꯥꯠꯂꯥ ꯍꯥꯏꯗꯅ ꯃꯁꯥ ꯃꯇꯣꯝꯇ ꯈꯜꯂꯤ꯫ ꯑꯗꯨꯕꯨ ꯄꯥꯎꯈꯨꯝ ꯐꯪꯗꯦ꯫ ꯃꯥꯁꯨ ꯊꯕꯛ ꯁꯨꯔꯨꯕꯒꯤ ꯐꯤꯕꯝ ꯑꯗꯨꯗ ꯂꯩꯃꯍꯣꯏꯒꯤ ꯌꯨꯝꯗ ꯂꯥꯛꯏ꯫ "ꯏꯃꯥ! ꯏꯃꯥ! ꯃꯦꯝꯆꯥ!" ꯃꯦꯝꯆꯥ ꯏꯃꯨꯡꯗꯒꯤ ꯃꯅꯪꯒꯟꯗ ꯑꯉꯥꯡ ꯁꯨꯝꯂꯒ ꯊꯣꯛꯂꯛꯏ꯫ ꯃꯥ ꯎꯕ ꯃꯇꯝꯗ ꯊꯝꯕꯧꯅ ꯍꯥꯏꯔꯛꯏ, "ꯃꯦꯝꯆꯥ, ꯅꯨꯃꯤꯠ ꯇꯥꯔꯕꯁꯤ ꯐꯥꯎꯕ ꯌꯨꯝꯗ ꯍꯜꯂꯛꯇ꯭ꯔꯤꯕꯁꯦ ꯀꯔꯤꯒꯤꯅꯣ? ꯂꯥꯛꯑꯣ, ꯑꯩ ꯅꯣꯏ ꯂꯧꯕ ꯂꯥꯛꯂꯤꯕꯅꯤ꯫ ꯌꯨꯝꯗ ꯍꯜꯂꯁꯤ ꯂꯥꯛꯑꯣ꯫" "ꯇꯥꯃꯣ, ꯏꯃꯨꯡꯗ ꯍꯥꯟꯅ ꯑꯃꯨꯛꯇ ꯆꯪꯕꯤꯔꯛꯈꯣ꯫ ꯒ꯭ꯌꯥꯟ ꯇꯥꯅ ꯋꯥꯔꯤ ꯑꯃꯇ ꯁꯥꯈꯤꯁꯤ꯫" ꯊꯝꯕꯧꯁꯨ ꯆꯪꯂꯛꯇꯨꯅ ꯐꯝꯃꯤ꯫ ꯂꯩꯃꯁꯨ ꯊꯣꯛꯂꯛꯇꯨꯅ ꯐꯝꯂꯒ ꯃꯈꯣꯏ ꯄꯨꯟꯅ ꯋꯥꯔꯤ ꯁꯥꯕ ꯍꯧꯔꯛꯏ꯫ ꯂꯩꯃꯅ ꯍꯥꯟꯅ ꯍꯥꯏꯔꯛꯏ, "ꯊꯝꯕꯧ, ꯏꯆꯥꯅꯨꯄꯤ ꯑꯁꯦ ꯃꯤꯅ ꯁꯦꯜ ꯊꯧꯕ ꯅꯨꯡꯇꯤꯒꯤ ꯂꯥꯛꯑꯦ꯫ ꯃꯤꯅ ꯅꯨꯡꯇꯤꯒꯤ ꯊꯤꯅ ꯆꯩꯕ ꯑꯁꯦ ꯋꯥꯔꯦ ꯍꯥꯏꯗꯅ ꯌꯨꯝꯗ ꯂꯥꯛꯂꯤꯕꯅꯤ꯫" ꯊꯝꯕꯧ ꯇꯞꯅ ꯑꯗꯨꯃꯛ ꯈꯨꯝꯃꯤ, "ꯏꯃꯥ, ꯑꯩꯁꯨ ꯌꯥꯝꯅ ꯊꯨꯅ ꯁꯦꯜ ꯑꯗꯣ ꯄꯤꯈꯤꯅꯕ ꯇꯧꯔꯤ꯫ ꯑꯗꯨꯗ ꯐꯔꯛ ꯑꯃ ꯏꯇꯥ ꯇꯥꯗꯨꯅ ꯂꯩꯔꯤ꯫" "ꯅꯪꯅ ꯐꯔꯛ ꯇꯥꯏ ꯍꯥꯏꯗꯅ ꯏꯆꯥꯅꯨꯄꯤ ꯑꯁꯤꯗꯤ ꯃꯤꯅ ꯉꯥꯡꯕ ꯇꯥꯕꯗ ꯅꯣꯡꯃ ꯅꯣꯡꯃꯒꯤ ꯏꯀꯥꯏꯕ ꯁꯨꯝ ꯍꯦꯟꯖꯤꯜꯂꯛꯀꯅꯤ꯫ ꯀꯃꯥꯏꯅ ꯇꯧꯁꯦꯕ? ꯃꯥꯗꯤ ꯅꯪꯒꯤ ꯌꯨꯝꯗꯨꯗ ꯂꯩꯕ ꯇꯜꯂꯦ ꯍꯥꯏꯗꯨꯅꯁꯨ ꯍꯥꯏꯔꯤ꯫" "ꯏꯃꯥ, ꯍꯌꯦꯡꯈꯩꯗꯤ ꯁꯦꯜ ꯊꯧꯕ ꯂꯥꯛꯄ ꯑꯗꯣ ꯑꯩꯒ ꯑꯣꯏꯅ ꯉꯥꯡꯅꯔꯒꯦ꯫ ꯍꯧꯖꯤꯛ ꯑꯩꯈꯣꯏ ꯏꯆꯥ ꯐꯥꯎꯕ ꯂꯩꯔꯕꯅꯤ꯫ ꯅꯤꯌꯣꯝ ꯂꯥꯟꯕ ꯊꯕꯛꯇꯤ ꯇꯧꯕ ꯄꯥꯝꯗꯦ꯫" "ꯅꯤꯌꯣꯝ ꯂꯥꯟꯕ ꯊꯕꯛ ꯅꯠꯇꯦꯅꯦ, ꯏꯕꯨꯡꯉꯣ꯫ ꯑꯩꯒꯤꯁꯦ ꯅꯆꯥ ꯑꯃꯈꯛ ꯌꯥꯎꯔꯒ ꯀꯩꯗꯧꯔꯒꯦ? ꯃꯤꯗꯤ ꯑꯍꯨꯝ ꯂꯩꯕ ꯐꯥꯎꯕ ꯀꯥꯏꯅꯕ ꯃꯌꯥꯝ ꯑꯃ ꯂꯩꯔꯤ꯫ ꯂꯩꯃꯤꯟꯅꯕꯗ ꯅꯨꯡꯉꯥꯏꯔꯣꯏꯗꯕ ꯑꯣꯏꯔꯗꯤꯅꯦ, ꯀꯥꯏꯅꯕꯗ ꯀꯩꯁꯨ ꯀꯥꯏꯗꯕ꯭ꯔꯥ ꯍꯥꯏꯅ ꯈꯜꯂꯤ꯫" ꯃꯦꯝꯆꯥ ꯃꯁꯥꯗꯣ ꯑꯁꯨꯝ ꯅꯨꯡꯉꯥꯏꯔꯛꯇ꯭ꯔꯕ ꯃꯥꯜꯂꯦ꯫ ꯃꯃꯥꯗ ꯑꯣꯟꯁꯤꯟꯗꯨꯅ ꯍꯥꯏꯔꯛꯏ, "ꯏꯃꯥ, ꯉꯁꯥꯏꯈꯩ ꯊꯋꯥꯏ ꯅꯨꯡꯉꯥꯏꯇꯕꯒꯤ ꯂꯥꯛꯄꯅꯤ꯫ ꯍꯧꯖꯤꯛꯇꯤ ꯇꯥꯃꯣꯁꯨ ꯂꯥꯛꯑꯦ, ꯆꯠꯂꯒꯦ꯫ ꯍꯦꯟꯅ ꯃꯝꯁꯤꯜꯂꯗꯤ ꯅꯨꯡꯉꯥꯏꯇꯦ꯫" ꯂꯩꯃ ꯃꯆꯥꯅꯨꯄꯤꯗ ꯃꯃꯤꯠ ꯈꯥꯅ ꯄꯩꯔꯞ ꯌꯦꯡꯉꯛꯏ, ꯑꯗꯨꯒ ꯑꯃꯨꯛ ꯍꯥꯏꯔꯛꯏ, "ꯐꯔꯦ ꯐꯔꯦ, ꯊꯝꯕꯧ, ꯑꯁꯨꯃꯥꯏꯅ ꯅꯨꯡꯇꯤꯒꯤ ꯇꯧꯔꯗꯤ ꯏꯃꯥꯕꯨ ꯐꯠꯇꯦ ꯍꯥꯏꯒꯅꯨꯀꯣ꯫ ꯉꯁꯤꯒꯤꯗꯤ ꯆꯥꯛ ꯆꯥꯔꯒ ꯆꯠꯈ꯭ꯔꯣ, ꯆꯥꯛ ꯂꯣꯏꯔꯕꯅꯤ꯫" ꯑꯁꯨꯝꯅ ꯃꯈꯣꯏ ꯄꯨꯟꯅ ꯆꯥꯛ ꯆꯥꯕ ꯂꯣꯏꯔꯕ ꯇꯨꯡꯗ ꯃꯌꯨꯝꯗ ꯑꯃꯨꯛ ꯍꯜꯂꯛꯂꯤ꯫ ꯑꯁꯨꯝꯅ ꯃꯊꯪꯒꯤ ꯅꯨꯃꯤꯠ ꯑꯗꯨꯗꯒꯤ ꯊꯧꯕꯅ ꯁꯦꯜ ꯊꯧꯕ ꯂꯥꯛꯂꯤꯕ ꯃꯤꯑꯣꯏꯁꯤꯡ ꯑꯗꯨꯒ ꯉꯥꯡꯅꯗꯨꯅ ꯁꯦꯜ ꯑꯗꯣ ꯌꯨꯝꯗ ꯆꯪꯂꯒ ꯊꯧꯕꯤꯗꯅꯕ ꯍꯥꯏꯔꯔꯦ꯫ ꯊꯕꯛꯀꯤ ꯈꯨꯠꯁꯨꯃꯟ ꯍꯦꯟꯅ ꯂꯧꯁꯤꯟꯗꯨꯅ ꯁꯦꯜ ꯑꯇꯣꯟꯕ ꯈꯔꯗꯤ ꯁꯤꯡꯕ ꯂꯣꯏꯈ꯭ꯔꯦ꯫ ꯁꯦꯜ ꯍꯦꯟꯅ ꯂꯧꯁꯤꯜꯂꯨꯕ ꯃꯔꯝꯅ ꯊꯝꯕꯧ ꯊꯕꯛ ꯁꯨꯕ ꯃꯇꯝꯗ ꯃꯇꯝ ꯍꯦꯟꯅ ꯁꯨꯔꯦ꯫ ꯂꯨ ꯇꯣꯡꯅ ꯁꯥꯕ ꯃꯤꯑꯣꯏꯕ ꯑꯣꯏꯕꯅ ꯑꯋꯥꯕ ꯆꯣꯛꯊꯕ ꯅꯥꯏ꯫ ꯑꯗꯨꯕꯨ ꯏꯃꯨꯡꯒꯤ ꯈꯟꯕꯗ ꯊꯝꯕꯧ ꯑꯁꯤꯗꯤ ꯆꯣꯛꯊꯕ ꯅꯥꯏꯈꯤꯗ꯭ꯔꯦ꯫ ꯅꯨꯃꯤꯠ ꯈꯔꯅꯤꯒꯤ ꯃꯇꯨꯡꯗ ꯂꯩꯃ ꯃꯆꯥꯅꯨꯄꯤꯒꯤ ꯃꯌꯨꯝꯗ ꯂꯥꯛꯏ꯫ ꯃꯆꯥꯅꯨꯄꯤꯅ ꯃꯃꯥꯕꯨ ꯀꯧꯁꯤꯟꯗꯨꯅ ꯄꯨꯂꯞ ꯏꯃꯨꯡꯗ ꯆꯪꯂꯒ ꯆꯥꯛꯁꯪ ꯑꯗꯨꯗ ꯃꯦꯝꯆꯥꯅ ꯆꯥ ꯂꯣꯟꯅ ꯂꯣꯟꯅ ꯋꯥꯔꯤ ꯁꯥꯏ꯫ ꯑꯉꯥꯡꯗꯤ ꯐꯃꯨꯡꯗ ꯇꯨꯝꯈ꯭ꯔꯦ꯫ "ꯏꯕꯦꯝꯃ, ꯁꯦꯜ ꯈꯔꯗꯤ ꯁꯤꯡꯈ꯭ꯔꯕꯣ?" "ꯈꯔꯗꯤ ꯁꯤꯡꯈ꯭ꯔꯦ, ꯏꯃꯥ꯫" "ꯅꯪꯕꯨ ꯁꯨꯃꯥꯏꯅ ꯂꯩꯕ ꯑꯁꯦ ꯅꯨꯡꯉꯥꯏꯕ ꯐꯥꯎꯔꯤꯕ꯭ꯔꯣ? ꯅꯪꯕꯨ ꯁꯨꯃꯥꯏꯅ ꯀꯌꯥꯝ ꯀꯨꯏꯅ ꯂꯩꯈꯤꯒꯦ ꯍꯥꯏꯔꯤꯕꯅꯣ?" "ꯑꯁꯨꯃꯥꯏꯅ ꯂꯩꯕ ꯑꯁꯤꯗ ꯀꯃꯥꯏꯅ ꯅꯨꯡꯉꯥꯏꯅ ꯂꯩꯗꯣꯏꯅꯣ, ꯏꯃꯥ? ꯑꯗꯨꯕꯨ ꯀꯩꯗꯤ ꯎꯄꯥꯏ ꯂꯩ? ꯂꯦꯟꯕ ꯇꯥꯔꯦꯗꯅ꯫ ꯏꯁꯣꯔꯅ ꯅꯨꯡꯉꯥꯏꯕ ꯑꯃꯗꯤ ꯄꯤꯕꯤꯔꯝꯕ ꯑꯣꯏꯁꯅꯨ꯫" "ꯀꯔꯤꯒꯤ ꯁꯨꯃꯥꯏꯅ ꯁꯨꯝ ꯂꯩꯗꯣꯏꯅꯣ? ꯋꯥꯅ ꯄꯨꯟꯁꯤ ꯂꯦꯟꯈꯤꯗꯣꯏ ꯁꯔꯨꯛ, ꯄꯨꯟꯁꯤ ꯃꯇꯦꯛ ꯑꯃ ꯑꯣꯏꯔꯁꯨ ꯅꯨꯡꯉꯥꯏꯅ ꯂꯦꯟꯈꯤꯕ ꯑꯗꯨꯅ ꯐꯠꯇ꯭ꯔꯣ?" "ꯀꯩꯅꯣ, ꯏꯃꯥ, ꯅꯪꯅ ꯍꯥꯏꯔꯤꯕꯗꯨꯕꯣ?" "ꯑꯩꯅ ꯍꯥꯏꯔꯤꯕ ꯋꯥ ꯑꯁꯦ ꯅꯪ ꯌꯥꯝ ꯃꯨꯟꯅ ꯈꯜꯂꯨ꯫ ꯅꯪꯒꯤ ꯋꯥꯕ ꯑꯁꯦ ꯏꯃꯥ ꯌꯦꯡꯕ ꯉꯝꯗ꯭ꯔꯦ꯫ ꯅꯪꯅ ꯑꯁꯤꯒꯤ ꯄꯨꯟꯁꯤ ꯃꯔꯦꯜ ꯑꯁꯤꯗ ꯑꯗꯨꯃꯛ ꯂꯩꯕ ꯇꯥꯔꯕꯗꯤꯅꯦ, ꯅꯪ ꯑꯗꯨꯃꯥꯏꯅ ꯑꯗꯨꯝ ꯄꯨꯟꯁꯤꯗꯣ ꯂꯦꯟꯈꯤꯕ ꯇꯥꯕꯅꯤ꯫" "ꯑꯗꯨꯕꯨ ꯀꯩꯅꯣ ꯏꯃꯥ? ꯀꯩ ꯊꯕꯛ ꯂꯩꯒꯦ?" "ꯊꯕꯛꯀꯤ ꯅꯠꯇꯦ꯫ ꯑꯩꯒ ꯀꯩꯊꯦꯜ ꯊꯪꯅꯅ ꯐꯝꯕ ꯅꯅꯦ ꯁꯣꯔꯣꯖꯤꯅꯤꯒꯤ ꯃꯌꯥꯝꯕꯒꯤ ꯃꯆꯥꯅꯨꯄꯥ ꯑꯃ ꯂꯩ ꯍꯥꯏ꯫ ꯃꯁꯛ ꯃꯇꯧꯁꯨ ꯌꯥꯝꯅ ꯐꯖꯩ ꯍꯥꯏ꯫ ꯁꯦꯜ ꯊꯨꯝ ꯑꯁꯤꯅ ꯁꯦ ꯁꯦ ꯆꯤꯡꯃꯨꯛ ꯄꯩꯔꯒ ꯂꯩꯕ꯫ ꯃꯥꯁꯨ ꯂꯥꯏꯕꯛ ꯊꯤꯕ ꯍꯥꯏꯒꯗ꯭ꯔꯥ, ꯃꯥꯒꯤ ꯅꯨꯄꯤ ꯑꯗꯣ ꯉꯟꯇꯥꯅ ꯂꯩꯈꯤꯗ꯭ꯔꯕ꯫ ꯃꯆꯥ ꯅꯨꯄꯥ ꯅꯨꯄꯤ ꯑꯃꯠꯇ ꯌꯥꯎꯕ ꯅꯠꯇꯦ꯫ ꯑꯗꯨꯗ ꯅꯅꯦ ꯁꯣꯔꯣꯅ ꯑꯉꯥꯡ ꯅꯨꯄꯥ ꯃꯆꯥ ꯑꯗꯨꯒꯤ ꯃꯃꯧ ꯑꯃ ꯄꯥꯝꯃꯦ ꯍꯥꯏꯔꯛꯄ꯫ ꯑꯗꯨꯗ ꯑꯩꯁꯨ ꯅꯪꯒꯤ ꯋꯥꯗꯨꯅ ꯂꯩꯕ ꯑꯗꯣ, ꯅꯪꯒꯤ ꯋꯥꯔꯤꯗꯣ ꯍꯦꯛ ꯇꯝꯂꯨꯔꯦ꯫ ꯃꯥꯁꯨ ꯌꯥꯝꯅ ꯅꯨꯡꯉꯥꯏꯇ꯭ꯔꯕ ꯃꯥꯜꯂꯦ꯫ ꯃꯥꯅ ꯑꯉꯥꯡ ꯅꯨꯄꯥ ꯃꯆꯥ ꯑꯗꯨꯒꯤ ꯃꯧ ꯑꯣꯏꯅꯕ ꯅꯪ ꯍꯥꯏꯔꯛꯏ꯫ ꯑꯩꯅꯁꯨ ꯅꯪꯅ ꯁꯨꯃꯥꯏꯅ ꯁꯨꯝ ꯋꯥꯔꯒ ꯂꯦꯟꯒꯗꯕꯒꯤ ꯁꯔꯨꯛ ꯑꯗꯨꯅ ꯐꯒꯗ꯭ꯔꯥ ꯈꯟꯕ꯫ ꯑꯁ, ꯇꯜꯂꯤꯗ ꯏꯃꯥ꯫ ꯑꯩꯁꯦ ꯃꯧꯅꯦ ꯍꯥꯏꯕ ꯏꯃꯥ ꯀꯥꯎꯔꯕꯣ? ꯑꯗꯨꯒꯨꯝꯕ ꯋꯥꯗꯣ ꯃꯤꯅ ꯇꯥꯔꯒ ꯐꯖꯗꯦ꯫ ꯏꯃꯥꯁꯨ ꯃꯥꯏ ꯆꯣꯞꯀꯅꯤ꯫ ꯃꯈꯥ ꯇꯥꯅ ꯑꯗꯨꯒꯤ ꯋꯥ ꯑꯗꯣ ꯄꯟꯕꯤꯔꯅꯨ꯫ ꯀꯩꯅꯣ, ꯍꯥ? ꯋꯥ ꯃꯈꯥ ꯇꯥꯅꯨ ꯍꯥꯏꯕꯗꯤ ꯀꯔꯤꯅꯣ? ꯃꯧ ꯑꯣꯏꯔꯒ ꯀꯩꯗꯧꯔꯒꯦ? ꯁꯤꯕꯨ ꯑꯩꯈꯣꯏꯅ ꯑꯍꯥꯟꯕ ꯍꯧꯕꯁꯨ ꯅꯠꯇꯕꯁꯤꯕꯣ? ꯃꯤ ꯅꯨꯄꯥ ꯃꯌꯨꯝꯅ ꯌꯥꯔꯤ꯫ ꯅꯪꯒꯤꯁꯨ ꯑꯋꯥꯕ ꯀꯣꯛꯅꯕ, ꯃꯣꯏꯒꯤꯁꯨ ꯄꯥꯝꯂꯤꯕ ꯑꯗꯣ ꯐꯪꯅꯕ ꯍꯥꯏꯕꯅꯤ꯫ ꯅꯪꯅ ꯁꯨꯃꯥꯏꯅ ꯋꯥꯅ ꯂꯦꯟꯕꯁꯦ ꯏꯃꯥ ꯌꯦꯡꯕ ꯅꯨꯡꯉꯥꯏꯇꯦ꯫ ꯏꯃꯥꯒꯤꯗꯤ ꯀꯔꯤꯝꯇ ꯈꯟꯒꯅꯨ꯫ ꯃꯤꯒꯤ ꯃꯆꯤꯟꯕꯨ ꯃꯦꯟꯕ ꯉꯝꯕ ꯅꯠꯇꯦ꯫ ꯑꯩꯒꯤꯗꯤ ꯏꯆꯥ ꯅꯨꯡꯉꯥꯏꯔꯒ ꯂꯣꯏꯔꯦ꯫ ꯃꯣꯏꯅꯅꯦ ꯑꯁꯨꯛ ꯋꯥꯅ ꯂꯦꯜꯂꯤꯕ ꯑꯁꯤꯗ ꯃꯣꯏꯅ ꯆꯦꯡ ꯈꯨꯌꯥ ꯑꯃ ꯆꯥꯎ ꯍꯥꯏꯗꯅ ꯄꯤꯔꯛꯄ ꯅꯠꯇꯦ꯫ ꯅꯪꯒꯤ ꯑꯄꯥꯝꯕꯗꯣ ꯍꯥꯏꯌꯨ꯫ ꯀꯩꯒꯤꯅꯣ? ꯀꯩꯝꯇ ꯈꯜꯂꯨꯅꯨ꯫ ꯏꯃꯥ, ꯑꯩ ꯇꯜꯂꯤꯗ꯫ ꯑꯃꯨꯛ ꯑꯩꯅ ꯑꯗꯨꯃꯥꯏꯅ ꯇꯧꯔꯒ ꯏꯆꯥ ꯑꯁꯤꯅ ꯑꯃꯨꯛ ꯀꯥꯡꯈꯣꯡ ꯆꯥꯏꯕ ꯏꯃꯨꯡ ꯑꯁꯤꯅ ꯀꯃꯥꯏꯅ ꯇꯧꯕ? ꯃꯗꯣ ꯑꯩ ꯄꯥꯝꯗꯦꯗ ꯏꯃꯥ꯫ ꯏꯃꯨꯡ ꯑꯁꯤꯗꯒꯤ ꯅꯥꯟꯊꯣꯔꯛꯅꯕ ꯎꯄꯥꯏꯅꯤꯅꯦ ꯑꯩꯅ ꯅꯉꯣꯟꯗ ꯄꯤꯔꯤꯁꯦ꯫ ꯅꯪꯕꯨ ꯁꯤꯗ ꯁꯨꯝ ꯂꯩꯔꯒ ꯅꯄꯨꯟꯁꯤꯗꯣ ꯑꯗꯨꯃꯥꯏꯅ ꯁꯨꯖꯤꯜꯂꯒ ꯂꯩꯔꯒꯦ ꯍꯥꯏꯕ꯭ꯔꯣ? ꯅꯨꯡꯉꯥꯏꯅ ꯁꯦꯠꯅꯤꯡꯕꯗ ꯁꯦꯠ, ꯆꯥꯅꯤꯡꯕꯗ ꯆꯥ ꯇꯧꯗꯅ ꯅꯨꯡꯉꯥꯏꯕ ꯄꯨꯟꯁꯤ ꯃꯔꯦꯜ ꯑꯗꯣ ꯅꯍꯥꯛꯄꯨ ꯄꯥꯝꯗꯕ꯭ꯔꯣ? ꯑꯗꯨꯝꯅ ꯇꯧꯔꯗꯤ ꯅꯁꯛ ꯑꯗꯨꯁꯨ ꯀꯨꯆꯨ ꯀꯨꯃꯦꯟ ꯈꯔ ꯊꯣꯛꯑꯅꯤ꯫ ꯂꯩꯁꯥꯔꯤꯉꯩ ꯐꯅ ꯌꯥꯝꯅ ꯐꯖꯕ ꯏꯆꯥꯅꯨꯄꯤꯅꯤ꯫ ꯍꯧꯖꯤꯛꯇꯤ ꯂꯣꯏꯔꯦ꯫ ꯐꯅꯦꯛ ꯃꯆꯨ ꯊꯣꯛꯇꯕ ꯑꯁꯤꯃꯒ ꯀꯨꯆꯨ ꯀꯨꯃꯦꯟ ꯑꯁꯤꯒ꯫ ꯏꯃꯥꯒꯤ ꯏꯕꯦꯝꯃ, ꯅꯪ ꯋꯥꯈꯜ ꯃꯨꯟꯅ ꯈꯜꯂꯨ꯫ ꯑꯉꯥꯡꯒꯤ ꯋꯥꯗꯤ ꯀꯔꯤꯝꯇ ꯈꯜꯂꯨꯅꯨ꯫ ꯅꯨꯄꯥ ꯑꯗꯨꯒꯤꯁꯨ ꯑꯉꯥꯡ ꯑꯃꯠꯇ ꯂꯩꯕ ꯅꯠꯇꯦ꯫ ꯑꯉꯥꯡ ꯑꯁꯦ ꯅꯪꯒꯤ ꯅꯅꯥꯛꯇ ꯑꯗꯨꯝ ꯊꯝꯕ ꯌꯥꯅꯤ꯫ ꯏꯃꯥ, ꯆꯥ ꯂꯣꯏꯔꯦ, ꯆꯥ ꯊꯛꯑꯁꯦ꯫ ꯑꯁꯤ ꯍꯥꯏꯔꯒ ꯆꯥꯗꯣ ꯊꯥꯡꯗꯔꯒ ꯆꯥꯗꯣ ꯄꯨꯂꯞ ꯊꯛꯃꯤꯟꯅꯩ꯫ ꯂꯩꯃ ꯃꯆꯥꯅꯨꯄꯤꯗ ꯋꯥ ꯀꯌꯥ ꯑꯃ ꯍꯥꯏꯔꯝꯂꯒ ꯃꯌꯨꯝꯗ ꯆꯠꯈ꯭ꯔꯦ꯫ ꯑꯗꯨꯕꯨ ꯃꯥꯒꯤ ꯋꯥꯈꯜꯗꯗꯤ ꯍꯟꯗꯛꯀꯤ ꯃꯇꯥꯡ ꯑꯁꯤꯗ ꯃꯆꯥꯅꯨꯄꯤ ꯑꯁꯦ ꯏꯃꯨꯡ ꯑꯁꯤꯗꯒꯤ ꯂꯥꯞꯅ ꯊꯝꯍꯧꯔꯒꯦ ꯍꯥꯏꯕ ꯑꯁꯦ ꯃꯍꯥꯛꯀꯤ ꯋꯥꯈꯜꯅꯤ꯫ ꯃꯇꯝꯗꯤ ꯑꯁꯨꯝ ꯍꯧꯈꯤ꯫ ꯊꯝꯕꯧꯗꯤ ꯏꯃꯨꯡ ꯄꯨꯅꯕ ꯍꯣꯠꯅꯕꯗ ꯑꯍꯤꯡ ꯅꯨꯡꯊꯤꯜ ꯍꯥꯏꯕ ꯑꯃ ꯈꯪꯗ꯭ꯔꯦ꯫ ꯎꯔꯤꯕ ꯃꯈꯩ ꯃꯁꯥꯗꯣ ꯊꯕꯛ ꯁꯨꯍꯧꯅꯕ ꯍꯥꯏꯅ ꯈꯜꯂꯤ꯫ ꯃꯥꯅ ꯑꯗꯨꯝꯅ ꯇꯧꯕ ꯃꯔꯝꯅ ꯌꯨꯝꯗ ꯂꯩꯕ ꯑꯁꯦ ꯄꯥꯛꯅ ꯁꯪꯗꯦ꯫ ꯑꯗꯨꯕꯨ ꯁꯣꯝꯗꯗꯤ ꯂꯩꯃ ꯑꯃꯗꯤ ꯁꯣꯔꯣꯖꯤꯅꯤꯅ ꯁꯤꯟꯗꯨꯅ ꯃꯦꯝꯆꯥ ꯑꯗꯣ ꯅꯨꯄꯥ ꯑꯃꯒ ꯁꯛꯈꯪꯅꯍꯜꯂꯤ꯫ ꯃꯦꯝꯆꯥ ꯇꯧꯔꯤꯕ ꯊꯕꯛ ꯑꯗꯣ ꯀꯌꯥꯗꯤ ꯌꯥꯅꯤꯡꯕ ꯑꯣꯏꯗ꯭ꯔꯦ꯫ ꯑꯗꯨꯕꯨ ꯃꯃꯥꯅ ꯀꯛꯁꯤ ꯍꯠ ꯍꯠꯇꯨꯅ ꯆꯠꯍꯜꯂꯤ꯫ ꯅꯣꯡꯃ ꯅꯨꯃꯤꯗꯥꯡ ꯋꯥꯏꯔꯝ ꯑꯃꯅꯤ꯫ ꯃꯦꯝꯆꯥ ꯃꯃꯥ ꯅꯥꯔꯦ ꯍꯥꯏꯕ ꯑꯗꯨꯗ ꯀꯧꯔꯛꯄꯗꯒꯤ ꯌꯥꯝꯅ ꯊꯨꯅ ꯂꯥꯛꯏ꯫ ꯃꯆꯥ ꯑꯗꯣ ꯌꯨꯝꯊꯪꯅꯕꯒꯤ ꯑꯉꯥꯡꯅ ꯁꯥꯟꯅꯅꯤ ꯄꯨꯈꯤꯕ ꯑꯗꯨ ꯐꯥꯎꯕ ꯄꯨꯔꯛꯇꯅ ꯐꯠ ꯂꯥꯎꯅ ꯎꯅꯔꯨꯔꯒ ꯑꯃꯨꯛ ꯍꯜꯂꯛꯀꯦ ꯈꯟꯗꯨꯅ ꯃꯃꯥꯒꯤ ꯌꯨꯝꯗ ꯂꯥꯛꯏ꯫ ꯑꯗꯨꯕꯨ ꯂꯩꯃꯗꯤ ꯅꯥꯔꯝꯗꯦ꯫ ꯁꯣꯔꯣꯖꯤꯅꯤꯒ ꯃꯥꯟꯅꯗꯨꯅ ꯃꯦꯝꯆꯥ ꯅꯨꯄꯥ ꯑꯗꯨꯒ ꯆꯦꯟꯅꯕ ꯁꯤꯜꯂꯝꯃꯤ꯫ ꯑꯗꯨꯝꯅ ꯇꯧꯕ ꯑꯗꯨꯗ ꯃꯦꯝꯆꯥ ꯆꯦꯟꯐꯝ ꯂꯩꯇ꯭ꯔꯦ꯫ ꯀꯥ ꯑꯗꯨꯗ ꯁꯣ ꯂꯣꯟꯗꯨꯅ ꯑꯅꯤꯗꯣ ꯄꯨꯟꯅ ꯊꯝꯈ꯭ꯔꯦ꯫ ꯁꯣꯝꯗꯅ ꯊꯝꯕꯧ ꯌꯨꯝ ꯍꯜꯂꯛꯄ ꯃꯇꯝꯗ ꯃꯥꯒꯤ ꯅꯨꯄꯤ ꯂꯩꯔꯝꯗ꯭ꯔꯦ꯫ ꯃꯆꯥꯅꯨꯄꯥ ꯑꯗꯣ ꯌꯨꯝꯊꯪꯅꯕꯗꯒꯤ ꯂꯧꯔꯨꯔꯦ꯫ ꯌꯨꯝꯊꯪꯅꯕꯒꯤ ꯃꯤꯅ ꯃꯃꯥ ꯅꯥꯏ ꯍꯥꯏꯗꯨꯅ ꯆꯠꯈꯤꯕ ꯑꯗꯨꯗ ꯃꯆꯥ ꯑꯗꯣ ꯄꯝꯂꯒ ꯂꯩꯃꯒꯤ ꯌꯨꯝꯗ ꯂꯥꯛꯏ꯫ ꯑꯗꯨꯕꯨ ꯂꯩꯃꯅ ꯌꯥꯝꯅ ꯊꯤꯅ ꯆꯩꯔꯒ ꯇꯥꯟꯊꯣꯔꯛꯏ꯫ ꯃꯦꯝꯆꯥꯗꯤ ꯁꯣꯔꯣꯖꯤꯅꯤꯒꯤ ꯌꯨꯝꯗ ꯊꯩꯔꯒ ꯊꯝꯈꯤꯕꯅ ꯊꯦꯡꯅꯕ ꯐꯪꯗ꯭ꯔꯦ꯫ ꯊꯝꯕꯧ ꯎꯄꯥꯏ ꯂꯩꯇꯦ꯫ ꯃꯥ ꯍꯧꯖꯤꯛ ꯀꯅꯥꯗ ꯍꯪꯅꯤ, ꯍꯪꯐꯝ ꯂꯩꯇꯦ꯫ ꯃꯥꯅ ꯈꯪꯕ ꯃꯦꯝꯆꯥꯒꯤ ꯃꯃꯥꯟꯅꯕꯤꯁꯤꯡꯗꯁꯨ ꯆꯠꯂꯒ ꯍꯪꯕ ꯌꯥꯕ ꯍꯪꯉꯤ꯫ ꯑꯗꯨꯕꯨ ꯃꯦꯝꯆꯥꯗꯤ ꯑꯗꯨꯃꯛ ꯊꯤꯕ ꯐꯪꯗ꯭ꯔꯦ꯫ ꯎꯄꯥꯏ ꯂꯩꯇ ꯃꯌꯨꯝꯗ ꯑꯗꯨꯃꯛ ꯍꯜꯂꯛꯂꯤ꯫ ꯉꯁꯥꯏ ꯊꯕꯛ ꯁꯨꯕ ꯆꯠꯂꯨꯕꯒꯤ ꯐꯤꯕꯝ ꯑꯗꯨꯗ ꯑꯗꯨꯃꯛ ꯂꯩ꯫ ꯑꯉꯥꯡ ꯑꯗꯨꯗꯤ ꯃꯕꯨꯛ ꯂꯥꯝꯂꯛꯂꯕ ꯃꯥꯜꯂꯦ, ꯀꯞꯄ ꯍꯧꯔꯛꯏ꯫ ꯊꯝꯕꯧ ꯀꯧꯇꯥꯗ ꯁꯪꯒꯣꯝ ꯈꯤꯇꯪ ꯌꯥꯎꯔꯤꯕ ꯑꯗꯣ ꯊꯤꯠꯂꯒ ꯑꯉꯥꯡ ꯑꯗꯨꯗ ꯄꯤꯊꯛꯏ꯫ ꯑꯗꯨꯒ ꯃꯥꯗꯤ ꯃꯀꯣꯛ ꯁꯥꯕꯅꯁꯨ ꯂꯣꯏꯔꯦ꯫ ꯃꯥ ꯍꯧꯖꯤꯛ ꯀꯗꯥꯏꯗ ꯃꯦꯝꯆꯥ ꯊꯤꯒꯅꯤ? ꯌꯨꯝꯗ ꯁꯨꯝ ꯂꯩꯁꯤꯟꯕ ꯑꯗꯣ ꯌꯥꯗ꯭ꯔꯗꯨꯅ ꯑꯉꯥꯡ ꯃꯆꯥ ꯑꯗꯣ ꯃꯊꯟꯇ ꯌꯨꯝ ꯑꯗꯨꯗ ꯇꯨꯝꯍꯟꯗꯨꯅ ꯊꯝꯂꯝꯂꯒ ꯃꯥꯅ ꯃꯦꯝꯆꯥꯕꯨ ꯊꯤꯕ ꯊꯣꯛꯂꯛꯏ꯫ ꯑꯃꯨꯛ ꯍꯟꯅ ꯂꯩꯃꯒꯤ ꯃꯅꯥꯛꯇ ꯆꯠꯇꯨꯅ ꯃꯦꯝꯆꯥ ꯍꯜꯂꯛꯇ꯭ꯔꯦ ꯍꯥꯏꯗꯅ ꯍꯥꯏꯔꯛꯏ꯫ ꯑꯗꯨꯕꯨ ꯂꯩꯃꯅ ꯌꯥꯝꯅ ꯊꯤꯅ ꯆꯩꯔꯛꯏ꯫ "ꯀꯔꯤ? ꯏꯆꯥ ꯑꯗꯨꯕꯨ ꯃꯇꯝ ꯆꯨꯞꯄꯗ ꯋꯥꯍꯟꯕ? ꯏꯆꯥ ꯑꯗꯨꯕꯨ ꯃꯁꯛ ꯃꯆꯨ ꯊꯣꯛꯇꯕ ꯃꯈꯩ ꯅꯪꯅ ꯑꯣꯠꯄ ꯅꯠꯇ꯭ꯔꯣ? ꯌꯨꯝ ꯑꯁꯤꯗ ꯁꯦꯠꯅꯤꯡꯕꯗ ꯁꯦꯠ, ꯆꯥꯅꯤꯡꯕꯗ ꯆꯥ ꯇꯧꯗꯨꯅ ꯂꯩꯔꯝꯕꯅꯦ꯫ ꯅꯪꯅ ꯍꯦꯛ ꯄꯨꯈꯤꯕ ꯅꯨꯃꯤꯠꯇꯨꯗꯒꯤ ꯏꯆꯥ ꯑꯗꯣ ꯀꯨꯆꯨ ꯀꯨꯃꯦꯟ ꯃꯛꯁꯤꯜꯂꯦ꯫ ꯐꯅꯦꯛ ꯃꯆꯨ ꯊꯣꯛꯇꯕ ꯑꯃꯒ ꯃꯌꯥꯡ ꯏꯀꯪ ꯀꯪꯕ ꯃꯈꯩ ꯊꯝꯕ꯫ ꯐꯅ ꯑꯗꯨꯝ ꯐꯔꯕꯅꯤ ꯏꯆꯥꯅ ꯅꯪꯕꯨ ꯊꯥꯗꯣꯛꯂꯒ ꯆꯠꯈ꯭ꯔꯤꯕ ꯑꯗꯣ꯫ ꯆꯠꯆꯈ꯭ꯔꯁꯅꯨ ꯀꯩꯅꯣ꯫ ꯏꯆꯥꯗꯣ ꯃꯈꯥ ꯇꯥꯅ ꯑꯣꯠꯄꯤꯒꯦ ꯈꯟꯕꯤꯔꯅꯨ꯫ ꯃꯥꯁꯨꯅꯦ, ꯃꯥꯒꯤ ꯑꯄꯥꯝꯕ ꯂꯝꯕꯤꯗ ꯅꯨꯡꯉꯥꯏꯅ ꯂꯩꯖꯁꯅꯨ꯫ ꯅꯪꯁꯨ ꯅꯪꯒꯤ ꯄꯥꯊꯤ ꯀꯣꯝꯊꯤ ꯃꯔꯛ ꯑꯗꯨꯗ ꯑꯗꯨꯃꯛ ꯂꯩꯌꯨ꯫ ꯌꯥꯔꯦ, ꯌꯥꯔꯦ, ꯅꯪꯅꯦ ꯑꯩꯒꯤ ꯃꯥꯡꯗ ꯀꯨꯏꯅ ꯂꯩꯔꯅꯨ꯫ ꯌꯥꯔꯦ, ꯆꯠꯂꯣ꯫ ꯌꯥꯔꯦ, ꯆꯠꯂꯣ꯫ ꯃꯊꯪꯗꯒꯤꯗꯤꯅꯦ, ꯑꯩꯒꯤ ꯌꯨꯝ ꯑꯁꯤꯗ ꯑꯃꯨꯛ ꯍꯟꯅ ꯂꯥꯛꯀꯅꯨ꯫" ꯑꯁꯤ ꯍꯥꯏꯔꯒ ꯂꯩꯃ ꯏꯃꯨꯡꯗ ꯆꯪꯈ꯭ꯔꯒ ꯊꯣꯡ ꯑꯗꯣ ꯊꯤꯡꯖꯤꯟꯗꯨꯅ ꯊꯝꯈ꯭ꯔꯦ꯫ ꯊꯝꯕꯧ ꯎꯄꯥꯏ ꯂꯩꯇ ꯑꯗꯨꯃꯛ ꯊꯣꯛꯂꯛꯏ꯫ ꯀꯗꯥꯏꯗ ꯊꯤꯗꯣꯏꯅꯣ ꯍꯥꯏꯕꯗꯤ ꯊꯤꯐꯝ ꯈꯪꯗ ꯂꯝꯕꯤ ꯑꯗꯨꯗ ꯀꯣꯏꯆꯠ ꯆꯠꯂꯤ꯫ ꯐꯅ ꯀꯨꯏꯅ ꯑꯗꯨꯝꯅ ꯂꯩꯔꯕ ꯃꯇꯨꯡꯗ ꯃꯌꯨꯝꯗ ꯑꯃꯨꯛ ꯍꯜꯂꯛꯏ꯫ ꯑꯉꯥꯡ ꯃꯊꯟꯇ ꯐꯃꯨꯡꯗ ꯇꯨꯃꯤꯟꯅ ꯇꯨꯝꯂꯤꯕ ꯑꯗꯨꯗ ꯌꯦꯡꯉꯤ꯫ ꯃꯥꯁꯨ ꯃꯆꯥꯒꯤ ꯅꯥꯛꯇ ꯆꯪꯁꯤꯟꯗꯨꯅ ꯐꯃꯨꯡ ꯑꯗꯨꯗ ꯀꯥꯈꯠꯂꯒ ꯐꯛꯂꯥꯡꯗ ꯉꯥꯊꯗꯨꯅ ꯐꯝꯃꯤ꯫ ꯃꯊꯪꯒꯤ ꯅꯣꯡꯉꯥꯟꯕ ꯃꯇꯝ ꯑꯗꯨꯗꯗꯤ ꯃꯦꯝꯆꯥ ꯅꯨꯄꯥ ꯑꯇꯣꯞꯄ ꯑꯃꯗ ꯆꯦꯟꯈ꯭ꯔꯦ ꯍꯥꯏꯗꯅ ꯂꯩꯀꯥꯏ ꯑꯗꯣ ꯄꯨꯝꯅꯤꯟ ꯍꯦꯛ ꯅꯤꯜꯂꯤ꯫ ꯂꯩꯀꯥꯏ ꯑꯗꯨꯗ ꯃꯥꯒꯤ ꯋꯥꯔꯤ ꯉꯥꯛꯇ ꯉꯥꯏꯈ꯭ꯔꯦ꯫ ꯄꯥꯎ ꯑꯗꯣ ꯇꯥꯕꯗ ꯊꯝꯕꯧ ꯃꯁꯥ ꯄꯨꯝꯕ ꯇꯨ ꯆꯨꯡꯈꯤ꯫ ꯃꯀꯣꯛꯇ ꯆꯤꯡꯖꯥꯎ ꯂꯤꯁꯤꯡ ꯂꯤꯁꯤꯡ ꯅꯟꯊꯔꯛꯄꯒ ꯆꯞ ꯃꯥꯟꯅꯔꯦ꯫ ꯀꯔꯤꯒꯤꯁꯨ ꯑꯁꯨꯛ ꯌꯥꯝꯅ ꯋꯥꯔꯣꯏ? ꯑꯩꯒꯤ ꯏꯃꯨꯡ ꯑꯃꯠꯇꯗ ꯂꯩꯃꯤꯟꯅꯔꯤꯕ ꯅꯨꯄꯤ ꯑꯃꯅ ꯑꯩ ꯑꯃꯗꯤ ꯄꯤꯛꯂꯤꯕ ꯃꯆꯥ ꯑꯃꯕꯨ ꯍꯨꯟꯗꯣꯛꯂꯒ ꯑꯇꯣꯞꯄ ꯅꯨꯄꯥ ꯑꯃꯗ ꯆꯦꯟꯈ꯭ꯔꯦ ꯍꯥꯏꯕ ꯄꯥꯎ ꯑꯁꯦ ꯇꯥꯕꯗ ꯅꯣꯛꯀꯗꯕ ꯅꯨꯄꯥ ꯀꯪꯂꯩꯄꯥꯛ ꯑꯁꯤꯗ ꯂꯩꯔꯝꯒꯅꯤ ꯍꯥꯏꯕ ꯊꯥꯖꯗ꯭ꯔꯦ꯫ ꯊꯝꯕꯧ ꯀꯞꯅꯤꯡꯕ ꯑꯃꯁꯨ ꯐꯥꯎꯔꯦ꯫ ꯀꯧꯇꯥꯗ ꯁꯪꯒꯣꯝ ꯈꯤꯇꯪ ꯄꯛꯂꯤꯕ ꯑꯗꯣ ꯊꯤꯠꯇꯨꯅ ꯃꯆꯥꯗ ꯄꯤꯊꯛꯏ꯫ ꯃꯆꯥꯅꯨꯄꯥꯒꯤ ꯃꯁꯛ ꯑꯗꯨ ꯎꯔꯒ ꯊꯝꯕꯧ ꯊꯃꯣꯏ ꯆꯥꯛꯄ ꯑꯁꯨꯝ ꯑꯁꯨꯝ ꯍꯦꯜꯂꯛꯏ꯫ ꯂꯩꯀꯥꯏꯒꯤ ꯃꯤ ꯃꯈꯩꯗꯤ ꯃꯦꯝꯆꯥꯕꯨ ꯍꯦꯟꯅ ꯍꯦꯟꯅ ꯉꯥꯡꯅꯕꯤ꯫ ꯃꯦꯝꯆꯥ ꯉꯥꯡꯅꯕ ꯃꯇꯝꯗ ꯃꯃꯥ ꯂꯩꯃꯁꯨ ꯑꯗꯨꯃꯛ ꯌꯥꯎꯔꯔꯦ꯫ ꯑꯗꯨꯗ ꯏꯀꯥꯏꯕ ꯐꯥꯎꯕꯤꯕ ꯂꯩꯃ ꯅꯠꯇꯦ꯫ ꯃꯆꯥꯅꯨꯄꯤꯅ ꯅꯨꯡꯉꯥꯏꯅ ꯂꯩꯔꯅꯤ ꯍꯥꯏꯕ ꯑꯁꯦ ꯈꯜꯂꯨꯕꯗ ꯃꯍꯥꯛ ꯌꯥꯝꯅ ꯅꯨꯡꯉꯥꯏꯔꯝꯃꯤ꯫ ꯃꯦꯝꯆꯥ ꯑꯃꯨꯛ ꯍꯟꯅ ꯃꯌꯨꯝꯗ ꯍꯜꯂꯛꯈꯤꯗ꯭ꯔꯦ꯫ ꯃꯥꯅ ꯆꯦꯜꯂꯤꯕ ꯅꯨꯄꯥ ꯑꯗꯨꯗ ꯑꯗꯨꯃꯛ ꯂꯩꯈ꯭ꯔꯦ꯫ ꯃꯗꯨꯗ ꯂꯩꯕꯗꯒꯤꯗꯤ ꯃꯦꯝꯆꯥ ꯑꯍꯥꯎꯕ ꯆꯥꯔꯦ, ꯃꯁꯛ ꯃꯇꯧ ꯌꯥꯝꯅ ꯐꯖꯔꯦ꯫ ꯑꯗꯨꯕꯨ ꯀꯔꯤꯒꯨꯝꯕ ꯑꯃ ꯆꯥꯕ ꯈꯨꯗꯤꯡ ꯃꯥꯒꯤ ꯃꯆꯥ ꯑꯗꯨꯕꯨ ꯅꯤꯡꯁꯤꯡꯏ꯫ ꯃꯃꯥꯗ ꯃꯆꯥ ꯑꯗꯨꯕꯨ ꯃꯥꯒꯤ ꯃꯅꯥꯛꯇ ꯊꯝꯅꯕ ꯍꯥꯏꯔꯤ꯫ ꯂꯩꯃꯅꯁꯨ ꯑꯗꯨꯝ ꯂꯩꯌꯨ, ꯃꯇꯝꯒꯤ ꯃꯇꯨꯡ ꯏꯟꯅ ꯀꯣꯟꯅ ꯀꯣꯟꯅ ꯍꯥꯏꯔꯤ꯫ ꯑꯗꯨꯕꯨ ꯃꯁꯤꯒꯤ ꯋꯥꯐꯝ ꯑꯁꯤꯃꯗꯤ ꯃꯦꯝꯆꯥꯅ ꯁꯨꯡꯌꯥ ꯍꯦꯛ ꯌꯥꯕ ꯉꯝꯂꯝꯗꯦ꯫ ꯑꯗꯨꯗꯒꯤ ꯃꯃꯥꯅ ꯃꯇꯝ ꯈꯔꯗ ꯉꯥꯏꯌꯨ, ꯍꯧꯖꯤꯛꯇꯤ ꯂꯩꯀꯥꯏ ꯑꯁꯦ ꯅꯪꯒꯤ ꯋꯥꯔꯤ ꯁꯥꯟꯅꯕ ꯂꯦꯞꯇ꯭ꯔꯤ ꯍꯥꯏꯕꯗꯒꯤ ꯃꯦꯝꯆꯥꯁꯨ ꯇꯨꯃꯤꯟꯅ ꯂꯩꯈ꯭ꯔꯦ꯫ ꯁꯣꯝꯗꯅ ꯊꯝꯕꯧꯗꯤ ꯀꯝꯗꯧꯔꯤ? ꯃꯆꯥ ꯑꯄꯤꯛꯄꯕꯨ ꯁꯦꯟꯅꯒꯗ꯭ꯔꯥ, ꯊꯕꯛꯄꯨ ꯁꯨꯒꯗ꯭ꯔꯥ? ꯃꯥꯅ ꯊꯕꯛ ꯁꯨꯐꯝꯗ ꯃꯆꯥꯕꯨ ꯄꯣꯔꯒ ꯄꯨꯗꯨꯅ ꯊꯕꯛ ꯁꯨꯕ ꯆꯠꯂꯤ꯫ ꯃꯆꯥꯒꯤ ꯁꯪꯒꯣꯝ ꯃꯔꯥꯡ ꯀꯥꯏꯅ ꯋꯥꯠꯇꯅꯕ ꯊꯝꯃꯤ꯫ ꯀꯔꯤꯒꯨꯝꯕ ꯀꯥꯟꯗ ꯃꯆꯥꯅ ꯅꯤꯡꯉꯥꯏ ꯇꯧꯗꯨꯅ ꯄꯣꯔꯒ ꯊꯕꯛ ꯁꯨꯕ ꯐꯥꯎꯕ ꯌꯥꯎꯔꯕꯅꯤ꯫ ꯑꯗꯨꯕꯨ ꯊꯝꯕꯧ ꯅꯣꯡꯃꯇ ꯋꯥꯔꯦ ꯍꯥꯏꯕ ꯋꯥꯍꯩ ꯑꯁꯦ ꯍꯥꯏꯗꯦ꯫ ꯑꯁꯨꯝꯅ ꯑꯁꯨꯝ ꯍꯧꯈꯤꯕꯅ ꯊꯥ ꯑꯃꯔꯣꯝꯗꯤ ꯐꯥꯔꯦ꯫ ꯊꯝꯕꯧ ꯉꯁꯤꯁꯨ ꯃꯆꯥꯅꯨꯄꯥꯕꯨ ꯄꯣꯔꯒ ꯊꯕꯛ ꯁꯨꯕ ꯂꯥꯛꯏ꯫ ꯑꯉꯥꯡ ꯑꯁꯦ ꯃꯁꯥ ꯉꯝꯗꯕꯅꯔ ꯀꯔꯤꯅꯣ, ꯅꯤꯡꯉꯥꯏ ꯌꯥꯝꯅ ꯇꯧꯏ꯫ ꯑꯗꯨꯕꯨ ꯊꯝꯕꯧ ꯊꯕꯛ ꯂꯦꯞꯄ ꯌꯥꯗꯕꯅ ꯊꯕꯛ ꯁꯨꯔꯤ꯫ ꯉꯥꯏꯍꯥꯛ ꯂꯩꯔꯒ ꯃꯆꯥꯗꯣ ꯀꯞꯂꯛꯄꯗꯒꯤ ꯃꯆꯥ ꯄꯣꯔꯒ ꯊꯕꯛꯇꯣ ꯑꯃꯨꯛ ꯁꯨꯕ ꯍꯧꯔꯝꯃꯤ꯫ ꯑꯉꯥꯡ ꯑꯗꯣ ꯉꯥꯏꯍꯥꯛ ꯂꯩꯔꯒ ꯇꯨꯝꯊꯈ꯭ꯔꯦ꯫ ꯊꯝꯕꯧ ꯊꯥꯔꯤꯕ ꯁꯦꯒꯥꯏꯔꯕ ꯐꯛ ꯑꯃꯗ ꯐꯤ ꯑꯊꯥꯕ ꯑꯃ ꯊꯝꯃꯤ, ꯑꯗꯨꯒ ꯐꯤꯅ ꯃꯣꯟꯁꯨ ꯁꯦꯝꯃꯤ꯫ ꯃꯆꯥ ꯑꯗꯨꯕꯨ ꯇꯞꯅ ꯅꯪꯒꯜꯗꯒꯤ ꯂꯧꯊꯔꯒ ꯇꯨꯝꯍꯜꯂꯤ, ꯑꯗꯨꯒ ꯃꯥꯅ ꯑꯃꯨꯛ ꯊꯕꯛ ꯁꯨꯔꯤ꯫ ꯃꯈꯣꯏꯒꯤ ꯊꯕꯛ ꯁꯨꯃꯤꯟꯅꯔꯤꯕ ꯃꯤꯑꯣꯏ ꯃꯈꯩꯁꯨ ꯋꯥꯔꯤ ꯁꯥꯟꯅꯔꯤ꯫ ꯉꯁꯤꯗꯤ ꯑꯩꯈꯣꯏꯒꯤ ꯊꯕꯛ ꯁꯨꯐꯝ ꯑꯁꯤꯒꯤ ꯁꯦꯜ ꯄꯥꯅꯕ ꯃꯄꯨꯗꯣ ꯂꯥꯛꯀꯅꯤ ꯍꯥꯏꯅꯦ꯫ ꯀꯔꯤꯅꯣ ꯍꯥꯏꯁꯦ? ꯍꯧꯖꯤꯛ ꯂꯩꯔꯤꯕ ꯃꯄꯨ ꯑꯁꯤꯒꯤ ꯃꯊꯛꯂꯣ? ꯑꯧ, ꯍꯧꯖꯤꯛ ꯂꯩꯔꯤꯕ ꯃꯄꯨ ꯑꯁꯤꯒꯤ ꯃꯊꯛꯅꯤ꯫ ꯑꯗꯣ ꯉꯁꯤ ꯊꯕꯛ ꯁꯨꯕ ꯌꯦꯡꯕ ꯂꯥꯛꯀꯅꯤ ꯍꯥꯏꯔꯤ꯫ ꯅꯪꯗꯤ ꯀꯃꯥꯏꯅ ꯈꯪꯂꯤꯕ? ꯉꯔꯥꯡ ꯃꯈꯣꯏꯅ ꯋꯥꯔꯤ ꯁꯥꯟꯅꯕ ꯑꯗꯨꯗ ꯇꯥꯍꯧꯕꯅꯤ꯫ ꯇꯨ ꯇꯨ, ꯑꯁꯤꯗ ꯂꯩꯔꯤꯁꯦ ꯁꯣꯏꯗꯅ ꯑꯣꯏꯔꯝꯒꯅꯤ꯫ ꯃꯃꯤꯡ ꯊꯣꯏꯕ ꯀꯧꯋꯦ ꯍꯥꯏꯕꯅꯤ꯫ ꯃꯈꯣꯏ ꯄꯨꯂꯞ ꯅꯨꯄꯥ ꯑꯗꯨꯗ ꯌꯦꯡꯉꯤ꯫ ꯑꯃꯅ ꯑꯃꯨꯛ ꯃꯈꯥ ꯇꯥꯅ ꯍꯥꯏꯔꯛꯏ, "ꯄꯩꯁꯥꯗꯤ ꯅꯝꯊꯤꯈꯩ ꯄꯥꯏꯔꯝꯃꯅꯤ꯫" "ꯄꯥꯏꯗ꯭ꯔꯗꯤ ꯀꯩꯅꯣꯅꯦ?" ꯊꯝꯕꯧ ꯋꯥ ꯑꯃꯠꯇ ꯉꯥꯡꯗꯦ꯫ ꯁꯨꯔꯤꯕ ꯊꯕꯛ ꯑꯗꯣ ꯂꯣꯏꯁꯤꯟꯅꯕ ꯍꯣꯠꯅꯩ꯫ ꯇꯟꯖꯥ ꯑꯗꯨꯗ ꯑꯉꯥꯡ ꯑꯗꯣ ꯑꯃꯨꯛ ꯀꯞꯂꯛꯏ꯫ ꯊꯝꯕꯧ ꯊꯕꯛ ꯁꯨꯕ ꯑꯗꯨ ꯇꯣꯛꯂꯒ ꯀꯞꯂꯤꯕ ꯑꯉꯥꯡ ꯑꯗꯨꯒꯤ ꯃꯅꯥꯛ ꯑꯗꯨꯗ ꯆꯦꯟꯁꯤꯜꯂꯛꯏ꯫ ꯑꯗꯨꯒ ꯁꯪꯒꯣꯝ ꯄꯤꯊꯛꯀꯦ ꯍꯥꯏꯅ ꯇꯧꯕ ꯃꯇꯝꯗꯗꯤ ꯃꯥꯅ ꯄꯨꯔꯛꯄ ꯁꯪꯒꯣꯝ ꯀꯧꯇꯥ ꯃꯆꯥ ꯑꯗꯨꯗ ꯑꯃꯠꯇ ꯌꯥꯎꯔꯝꯗ꯭ꯔꯦ꯫ ꯌꯥꯝꯅ ꯊꯨꯅ ꯁꯪꯒꯣꯝ ꯂꯧꯕ ꯗꯨꯀꯥꯟꯂꯣꯝꯗ ꯂꯥꯛꯏ꯫ ꯃꯥꯅ ꯑꯗꯨꯝꯅ ꯂꯥꯛꯄ ꯃꯇꯝꯗ ꯂꯥꯞꯅ ꯀꯔꯤꯒꯨꯝꯕ ꯑꯃ ꯇꯥꯗꯨꯅ ꯂꯩꯕ ꯑꯗꯨ ꯎꯔꯦ꯫ ꯌꯥꯝꯅ ꯆꯥꯎꯕ ꯄꯣꯠꯇꯤ ꯅꯠꯇꯦ꯫ ꯊꯝꯕꯧꯅ ꯑꯁꯨꯝ ꯌꯦꯡꯕꯗ 500 ꯆꯞꯄꯤ ꯕꯟꯗꯜ ꯑꯃ ꯑꯣꯏꯔꯝꯃꯤ꯫ ꯑꯗꯨꯕꯨ ꯎꯕꯗ ꯊꯝꯕꯧ ꯏꯄꯥ ꯄꯥꯈꯠꯂꯤ꯫ ꯃꯥꯅ ꯑꯗꯨꯝꯅ ꯂꯩꯔꯤꯕ ꯑꯗꯨꯗꯒꯤ ꯈꯔ ꯆꯠꯊꯣꯛꯂꯒ ꯃꯈꯣꯏ ꯄꯨꯝꯕꯒꯤ ꯁꯥꯍꯦꯕ ꯊꯣꯏꯕ ꯑꯗꯣ ꯍꯪꯒꯠ ꯍꯟꯗ ꯀꯣꯏꯆꯠ ꯆꯠꯇꯨꯅ ꯀꯔꯤꯒꯨꯝꯕ ꯑꯃ ꯊꯤꯕꯒꯨꯝ ꯂꯩꯔꯤ꯫ ꯊꯝꯕꯧ ꯅꯨꯄꯥ ꯑꯗꯨꯒꯤ ꯁꯦꯜ ꯅꯠꯇ꯭ꯔꯁꯨ ꯃꯄꯨ ꯑꯁꯤꯗ ꯄꯤꯁꯤꯟꯕꯅ ꯐꯩ ꯍꯥꯏꯗꯨꯅ ꯁꯦꯜ ꯑꯗꯨ ꯂꯧꯈꯠꯂꯒ ꯌꯥꯝꯅ ꯊꯨꯅ ꯅꯨꯄꯥ ꯑꯗꯨꯒꯤ ꯃꯅꯥꯛꯇ ꯂꯥꯛꯏ꯫ "ꯁꯥꯍꯦꯕ, ꯁꯦꯜ ꯑꯁꯦ ꯇꯥꯗꯨꯅ ꯂꯩꯔꯝꯃꯤ꯫" ꯊꯣꯏꯕ ꯌꯦꯡꯂꯛꯏ꯫ ꯃꯥꯅ ꯉꯁꯥꯏ ꯃꯈꯩ ꯊꯤꯔꯤꯕ ꯁꯦꯜ ꯑꯗꯨꯅꯤ꯫ ꯊꯝꯕꯧ ꯁꯦꯜ ꯑꯗꯨ ꯌꯥꯝꯅ ꯊꯨꯅ ꯊꯣꯏꯕꯗ ꯄꯤꯔꯝꯂꯒ ꯗꯨꯀꯥꯟꯂꯣꯝꯗ ꯊꯣꯛꯈ꯭ꯔꯦ꯫ ꯊꯣꯏꯕꯁꯨ ꯏꯉꯛ ꯉꯛꯏ꯫ ꯃꯥꯒꯤꯅꯦ ꯍꯥꯏꯕ ꯈꯪꯕꯁꯨ ꯅꯠꯇꯦ꯫ ꯑꯗꯒꯤ ꯃꯉꯣꯟꯗ ꯑꯁꯨꯛ ꯌꯥꯝꯕ ꯁꯦꯜ ꯑꯁꯦ ꯈꯨꯜꯂꯦ ꯍꯥꯏꯗꯨꯅ ꯃꯐꯝ ꯑꯁꯤꯒꯤ ꯃꯄꯨꯅꯦ ꯍꯥꯏꯗꯨꯅ ꯃꯉꯣꯟꯗ ꯁꯤꯟꯅꯔꯛꯂꯤꯕꯅꯤ꯫ ꯊꯝꯕꯧ ꯌꯥꯝꯅ ꯊꯨꯅ ꯁꯪꯒꯣꯝ ꯂꯩꯔꯨꯔꯒ ꯂꯩꯔꯤꯕ ꯏꯁꯤꯡ ꯑꯗꯨꯗ ꯁꯪꯒꯣꯝ ꯊꯤꯠꯂꯒ ꯑꯉꯥꯡ ꯑꯗꯨꯗ ꯄꯤꯊꯛꯏ꯫ ꯃꯥꯒꯤ ꯃꯇꯧ ꯑꯗꯣ ꯉꯁꯥꯏ ꯃꯈꯩ ꯂꯥꯞꯅ ꯌꯦꯡꯗꯨꯅ ꯂꯩꯔꯝꯕ ꯊꯣꯏꯕꯅ ꯃꯅꯥꯛꯇ ꯂꯩꯔꯤꯕ ꯅꯨꯄꯥ ꯑꯃꯗ ꯍꯪꯂꯛꯏ꯫ "ꯈꯨꯔꯥ, ꯑꯁꯤꯒꯤ ꯑꯉꯥꯡ ꯑꯁꯤꯕꯨ ꯁꯤꯗ ꯊꯕꯛ ꯁꯨꯕ ꯌꯥꯎꯕ꯭ꯔꯥ? ꯀꯩꯒꯤꯅꯣ ꯃꯥꯅ ꯑꯉꯥꯡ ꯑꯃ ꯑꯃꯨꯛ ꯂꯣꯏꯅꯔꯤꯁꯤꯅ?" "ꯁꯥꯍꯦꯕ, ꯃꯅꯥꯛꯇ ꯂꯩꯔꯤꯕ ꯑꯉꯥꯡ ꯑꯁꯤꯔꯥ?" "ꯃꯥꯅꯦ꯫ ꯑꯁꯤꯕꯨ ꯀꯗꯥꯏꯗꯩꯅꯣ? ꯀꯩ ꯃꯃꯤꯡ ꯀꯧꯒꯦ?" "ꯁꯥꯍꯦꯕ, ꯑꯉꯥꯡ ꯑꯁꯦ ꯊꯝꯕꯧ ꯀꯧꯕꯅꯤ꯫ ꯑꯩꯈꯣꯏ ꯁꯤꯗꯒꯤ ꯃꯅꯤꯡꯂꯣꯝꯗ ꯈꯔ ꯆꯠꯂꯒ ꯂꯩ꯫ ꯌꯥꯝꯅ ꯐꯕ ꯑꯉꯥꯡꯅꯤ꯫ ꯊꯕꯛꯁꯨ ꯌꯥꯝꯅ ꯀꯟꯕꯅꯤ꯫ ꯃꯕꯨꯛꯆꯦꯜꯁꯨ ꯑꯣꯟꯊꯣꯛꯅ ꯁꯦꯡꯈ꯭ꯔꯕ꯫ ꯑꯉꯥꯡ ꯑꯁꯦ ꯃꯥꯒꯤ ꯃꯆꯥꯅꯤ꯫" ꯑꯁꯤ ꯍꯥꯏꯔꯒ ꯊꯝꯕꯧꯒꯤ ꯋꯥꯔꯤ ꯄꯨꯝꯕ ꯁꯥꯍꯦꯕ ꯑꯗꯨꯗ ꯂꯣꯏꯅ ꯂꯤꯊꯣꯛꯂꯝꯃꯤ꯫ ꯃꯗꯨꯗꯒꯤ ꯊꯣꯏꯕꯁꯨ ꯊꯝꯕꯧꯗ ꯃꯨꯟꯅ ꯌꯦꯡꯗꯨꯅ ꯑꯗꯨꯃꯛ ꯂꯩꯈ꯭ꯔꯦ꯫ ꯊꯕꯛ ꯂꯣꯏꯔꯕ ꯃꯇꯨꯡꯗ ꯊꯝꯕꯧ ꯃꯌꯨꯝꯗ ꯍꯜꯂꯛꯂꯒ ꯆꯥꯛ ꯊꯣꯡꯗꯨꯅ ꯆꯥꯏ꯫ ꯃꯆꯥꯒꯤꯁꯨ ꯃꯕꯨꯛ ꯍꯥꯡꯗꯅꯕ ꯍꯣꯠꯅꯩ꯫ ꯃꯊꯪꯒꯤ ꯅꯨꯃꯤꯠ ꯑꯁꯤꯗꯤ ꯊꯝꯕꯧꯒꯤ ꯊꯕꯛ ꯑꯁꯤ ꯆꯠꯂꯣꯏ꯫ ꯊꯕꯛ ꯁꯨꯐꯝ ꯑꯁꯤꯒꯤ ꯑꯣꯏꯅ ꯊꯕꯛ ꯁꯨꯕ ꯄꯣꯊꯥꯕ ꯅꯨꯃꯤꯠꯅꯤ꯫ ꯊꯝꯕꯧ ꯅꯨꯃꯤꯠꯇꯨꯃ ꯃꯆꯥꯅꯨꯄꯥꯒ ꯄꯨꯟꯅ ꯂꯩꯃꯤꯟꯅꯩ꯫ ꯅꯨꯡꯁꯥ ꯍꯥꯏꯒꯠꯂꯛꯄ ꯑꯗꯨꯋꯥꯏꯗ ꯂꯤꯟ ꯈꯥꯔꯧ ꯃꯥꯟꯕꯤ ꯂꯩꯃ ꯑꯃꯨꯛ ꯂꯥꯛꯂꯦ꯫ ꯈꯥꯔꯧ ꯂꯩꯃ ꯄ꯭ꯔꯞ ꯄ꯭ꯔꯞ ꯆꯪꯁꯤꯟꯗꯨꯅ ꯃꯥꯡꯒꯣꯜꯗ ꯂꯩꯔꯤꯕ ꯃꯄꯥ ꯃꯆꯥ ꯑꯗꯨꯗ ꯈꯥꯛꯄ ꯍꯧꯔꯛꯏ꯫ ꯊꯝꯕꯧ, ꯑꯉꯥꯡ ꯑꯁꯦ ꯌꯥꯝꯅ ꯑꯉꯥꯡ ꯑꯣꯏꯔꯤ꯫ ꯑꯗꯨꯅ ꯅꯪꯅ ꯌꯣꯛꯄꯗ ꯈꯔ ꯋꯥꯔꯅꯤ꯫ ꯑꯉꯥꯡ ꯑꯁꯦ ꯃꯃꯥꯒꯤ ꯃꯅꯥꯛꯇ ꯊꯝꯅꯕ ꯇꯧꯁꯤ꯫ ꯏꯃꯥ, ꯀꯥꯈꯠꯄꯤꯔꯣ꯫ ꯑꯩ ꯀꯥꯔꯔꯣꯏ꯫ ꯊꯝꯕꯧ, ꯑꯩꯅ ꯍꯥꯏꯔꯤꯁꯦ, ꯑꯉꯥꯡ ꯑꯁꯦ ꯅꯪꯅ ꯌꯣꯛꯄꯗ ꯋꯥꯒꯅꯤ꯫ ꯏꯆꯥꯅ ꯐꯅ ꯋꯥꯖꯔꯁꯨ, ꯏꯁꯨ ꯑꯁꯤꯗꯤ ꯃꯌꯥꯡ ꯏꯀꯪ ꯀꯪꯅ ꯂꯩꯕ ꯑꯗꯨꯁꯨ ꯑꯩꯗꯤ ꯌꯦꯡꯕ ꯉꯝꯂꯣꯏ꯫ ꯑꯗꯨꯅ ꯏꯁꯨ ꯑꯁꯦ ꯑꯩ ꯍꯧꯖꯤꯛꯃꯛ ꯄꯨꯈ꯭ꯔꯒꯦ꯫ ꯏꯃꯥ, ꯁꯣꯝꯅ ꯂꯥꯛꯂꯤꯕꯁꯤ ꯀꯅꯥꯒꯤ ꯌꯨꯝꯗꯅꯣ? ꯑꯦ, ꯍꯩꯃꯥ, ꯀꯩꯅꯣ ꯅꯪꯅ ꯍꯥꯏꯔꯤꯕꯁꯤꯕꯣ? ꯏꯃꯥ, ꯌꯨꯝ ꯑꯁꯤꯒ ꯑꯗꯣꯝꯒ ꯀꯔꯤ ꯑꯃꯠꯇ ꯃꯔꯤ ꯂꯩꯅꯗ꯭ꯔꯦ꯫ ꯑꯩꯅ ꯐꯅ ꯂꯥꯏꯔꯕ ꯃꯤꯑꯣꯏ ꯑꯃ ꯑꯣꯏꯔꯕꯁꯨ, ꯏꯆꯥꯕꯨ ꯃꯕꯨꯛ ꯊꯟꯅ ꯄꯤꯖꯕꯗꯤ ꯑꯩ ꯉꯝꯒꯅꯤ, ꯏꯃꯥ꯫ ꯍꯩꯃꯥ, ꯅꯪꯒꯤ ꯀꯥꯏꯗꯥ ꯑꯗꯨꯗ ꯏꯁꯨꯁꯦ ꯑꯃꯨꯛ ꯊꯝꯍꯟꯅꯤꯡꯗꯕꯗꯣ? ꯍꯥꯏ, ꯑꯩꯍꯥꯛꯁꯨ ꯏꯁꯨꯗꯣ ꯅꯨꯡꯁꯤ꯫ ꯑꯗꯨꯅ ꯏꯁꯨꯅ ꯋꯥꯅ ꯂꯩꯕ ꯑꯗꯣ ꯌꯦꯡꯕ ꯉꯝꯂꯣꯏ꯫ ꯏꯁꯨꯕꯨ ꯅꯨꯡꯁꯤꯕꯒꯤꯔꯣ? ꯅꯁꯨꯅ ꯒ꯭ꯌꯥꯟ ꯇꯥꯔꯛꯂꯕ ꯃꯇꯝꯗ ꯏꯃꯥ ꯍꯥꯏꯅ ꯀꯧꯒꯗꯕ ꯃꯍꯥꯛ ꯑꯗꯨꯕꯨ ꯏꯆꯥ ꯑꯁꯤꯗꯒꯤ ꯁꯦꯠꯇꯨꯅ ꯄꯨꯊꯣꯛꯈ꯭ꯔꯤꯕꯗꯣ? ꯍꯩ, ꯑꯗꯨꯅꯅꯤꯅꯦ ꯑꯩꯅ ꯃꯃꯥꯒꯤ ꯃꯅꯥꯛꯇ ꯊꯝꯅꯕ ꯇꯧꯔꯤꯁꯦ꯫ ꯏꯃꯥ, ꯑꯩꯒꯤ ꯏꯆꯥꯒꯤ ꯃꯄꯥ ꯑꯁꯦꯡꯗꯕꯗ ꯕꯕꯥ ꯍꯥꯏꯅ ꯀꯧꯍꯜꯂꯣꯏ꯫ ꯏꯃꯥ, ꯊꯧꯒꯜꯂꯣꯟ ꯀꯥꯏꯗꯅ ꯏꯃꯥ ꯍꯥꯏꯅ ꯍꯥꯏꯔꯤꯕ ꯑꯁꯤꯗ ꯆꯠꯍꯧꯔꯣ꯫ ꯏꯃꯥ ꯍꯥꯏꯕ ꯃꯤꯡꯒꯧ ꯑꯁꯦ ꯃꯥꯡꯈꯤꯕ ꯊꯣꯛꯂꯕꯗꯤ ꯄꯨꯝꯅꯃꯛ ꯁꯣꯏꯔꯅꯤ꯫ ꯑꯗꯣꯝꯒ ꯑꯩꯒ ꯃꯔꯤ ꯑꯃꯠꯇ ꯂꯩꯅꯗꯦ꯫ ꯃꯈꯥ ꯇꯥꯅ ꯏꯄꯥ ꯏꯆꯥꯒꯤ ꯂꯝꯕꯤ ꯑꯁꯤꯗ ꯌꯦꯠꯀꯦ ꯍꯥꯏꯅ ꯈꯟꯕꯤꯔꯛꯀꯅꯨ꯫ ꯏꯁ, ꯏꯁ, ꯑꯩ ꯇꯥꯜꯂꯤꯕꯅꯤꯅꯦ ꯅꯪꯒꯤꯁꯦ, ꯍꯥ? ꯑꯩꯁꯦ ꯇꯥꯜꯂꯤꯕꯅꯦꯕ ꯅꯪꯅ? ꯌꯥꯔꯦ, ꯂꯦꯡꯕꯤꯔꯣ꯫ ꯑꯣ, ꯐꯩ, ꯐꯩ꯫ ꯅꯪ ꯌꯦꯡꯒꯦꯕ, ꯈꯪꯅꯤꯕ ꯅꯪ꯫ ꯅꯪ ꯍꯥꯏꯁꯤꯅꯤ ꯅꯪ꯫ ꯑꯁꯤ ꯍꯥꯏꯔꯒ ꯈꯥꯔꯧ ꯂꯩꯃ ꯌꯥꯝꯅ ꯁꯥꯎꯅ ꯊꯣꯛꯈ꯭ꯔꯦ꯫ ꯊꯝꯕꯧꯁꯨ ꯁꯣꯔ ꯑꯁꯥꯡꯕ ꯑꯃꯇꯪ ꯍꯣꯟꯊꯩ꯫ ꯂꯩꯃ ꯍꯦꯛ ꯆꯠꯈꯤꯕꯒ ꯏꯀꯨꯏ ꯀꯨꯏꯗꯅ ꯒꯦꯠꯂꯣꯝꯗꯒꯤ ꯊꯣꯏꯕ ꯑꯃꯗꯤ ꯊꯕꯛ ꯁꯨꯐꯝꯒꯤ ꯃꯥꯃ ꯑꯗꯣ ꯆꯪꯂꯛꯏ꯫ ꯃꯈꯣꯏ ꯆꯪꯂꯛꯄ ꯎꯕꯗ ꯊꯝꯕꯧꯅ ꯍꯔꯥꯎ ꯍꯔꯥꯎ ꯀꯧꯏ꯫ ꯁꯥꯍꯦꯕ, ꯃꯥꯃ, ꯁꯣꯝꯗ ꯀꯥꯈꯠꯄꯤꯔꯛꯑꯣ꯫" ꯊꯝꯕꯧ ꯃꯈꯣꯏꯒꯤ ꯐꯤꯗꯥ ꯊꯥꯏ꯫ ꯃꯈꯣꯏꯁꯨ ꯐꯝꯂꯒ ꯋꯥꯔꯤ ꯁꯥꯕ ꯍꯧꯔꯛꯏ꯫ ꯈꯨꯔꯥꯅ ꯍꯥꯟꯅ ꯋꯥꯔꯤꯗꯣ ꯍꯧꯔꯛꯏ꯫ "ꯊꯝꯕꯧ, ꯁꯤꯁꯦ ꯑꯩꯈꯣꯏꯒꯤ ꯁꯥꯍꯦꯕ꯫" "ꯈꯨꯔꯥ, ꯑꯩ ꯈꯪꯖꯩ꯫" ꯊꯣꯏꯕ ꯅꯣꯛꯂꯒ, "ꯏꯆꯥꯅ ꯅꯍꯥꯟ ꯄꯤꯔꯝꯕ ꯁꯦꯜ ꯑꯗꯣ ꯑꯩꯒꯤꯅꯤ꯫ ꯑꯩꯁꯨ ꯀꯝꯗꯧꯅ ꯇꯥꯍꯧꯔꯤꯕꯅꯣ ꯍꯥꯏꯗꯅ ꯈꯟꯕꯗ ꯃꯪꯂꯒ ꯇꯧꯔꯤꯉꯩ ꯇꯥꯟꯖꯥ ꯑꯗꯨꯗꯅꯤ ꯏꯆꯥꯅ ꯄꯤꯔꯝꯂꯤꯕꯗꯣ꯫ ꯑꯗꯨꯝꯅ ꯍꯦꯛ ꯄꯤꯁꯤꯜꯂꯛꯄ ꯑꯗꯨꯗ ꯑꯩꯁꯨ ꯏꯉꯥꯎ ꯉꯥꯎꯅ ꯊꯥꯒꯠꯄꯒꯤ ꯋꯥꯍꯩ ꯑꯃꯠꯇ ꯍꯥꯏꯕ ꯅꯪꯍꯧꯗ꯭ꯔꯦ꯫ ꯑꯗꯨꯅ ꯏꯆꯥꯗ ꯊꯥꯒꯠꯄꯒꯤ ꯋꯥꯍꯩ ꯑꯃꯠꯇ ꯑꯣꯏꯔꯁꯨ ꯍꯥꯏꯍꯧꯒꯦ ꯍꯥꯏꯗꯅ ꯂꯥꯛꯂꯤꯕꯅꯤꯅꯦ꯫" "ꯑꯗꯨꯒꯤꯗꯤ ꯀꯩꯁꯨ ꯀꯥꯏꯗꯦꯗ, ꯁꯥꯍꯦꯕ꯫" "ꯁꯥꯍꯦꯕ ꯀꯧꯒꯅꯨ, ꯄꯥꯕꯨꯡ ꯍꯥꯏꯅ ꯀꯧ꯫" ꯊꯣꯏꯕꯅ ꯍꯥꯏꯔꯛꯄꯅꯤ꯫ ꯊꯝꯕꯧꯅ ꯑꯃꯨꯛ ꯍꯥꯏꯔꯛꯏ꯫ "ꯄꯥꯕꯨꯡ, ꯈꯨꯔꯥ, ꯑꯩ ꯆꯥ ꯂꯣꯜꯂꯛꯀꯦ, ꯆꯥ ꯊꯛꯁꯦ꯫" ꯊꯣꯏꯕꯅ ꯈꯥꯝꯂꯒ ꯍꯥꯏꯔꯛꯏ꯫ "ꯆꯥ ꯂꯣꯟꯗ꯭ꯔꯕꯁꯨ ꯌꯥꯏꯅꯦ꯫ ꯆꯥ ꯑꯗꯨꯗꯤ ꯀꯣꯟꯅ ꯃꯌꯥꯝ ꯑꯃ ꯊꯛꯄ ꯌꯥꯏ꯫ ꯍꯧꯖꯤꯛꯇꯤ ꯋꯥꯔꯤ ꯁꯥꯁꯦ꯫ ꯐꯝꯃꯨ, ꯐꯝꯃꯨ꯫" ꯊꯝꯕꯧꯁꯨ ꯑꯃꯨꯛ ꯍꯟꯅ ꯐꯝꯊꯔꯛꯏ꯫ ꯊꯣꯏꯕꯁꯨ ꯊꯝꯕꯧꯒꯤ ꯄꯨꯛꯆꯦꯜ ꯑꯃꯗꯤ ꯋꯥꯔꯤ ꯄꯨꯝꯕ ꯂꯣꯏꯅ ꯈꯪꯕ ꯃꯔꯝꯅ ꯃꯍꯥꯛ ꯃꯇꯦꯡ ꯄꯥꯡꯅꯤꯡꯕ ꯐꯥꯎꯔꯛꯏ꯫ ꯑꯗꯨꯅ ꯊꯣꯏꯕꯅ ꯍꯥꯏꯔꯛꯏ꯫ "ꯏꯕꯨꯡꯉꯣ, ꯄꯥꯕꯨꯡꯅ ꯍꯥꯏꯒꯦ ꯍꯥꯏꯗꯨꯅ ꯂꯥꯛꯂꯤꯕ ꯑꯁꯦ ꯀꯔꯤꯁꯨ ꯅꯠꯇꯦ꯫ ꯏꯕꯨꯡꯉꯣꯅ ꯊꯕꯛ ꯁꯨꯐꯝ ꯑꯁꯦ ꯍꯣꯡꯂꯁꯤ꯫ ꯑꯩꯒꯤ ꯌꯨꯝꯗ ꯑꯣꯏꯅ ꯊꯕꯛ ꯑꯃ ꯇꯧꯕꯤꯔꯣ꯫" "ꯀꯩ ꯀꯩ ꯊꯕꯛꯅꯣ, ꯄꯥꯕꯨꯡ?" "ꯑꯗꯨꯒꯤꯗꯤ ꯌꯥꯝꯅ ꯋꯥꯕ ꯊꯕꯛ ꯅꯠꯇꯦꯗ꯫ ꯑꯩꯒꯤ ꯆꯦ ꯆꯥꯡ ꯁꯨꯕꯒꯤꯅꯤ꯫ ꯏꯕꯨꯡꯉꯣꯒꯤ ꯑꯗꯨꯝ ꯃꯃꯜ ꯃꯇꯤꯛ ꯆꯥꯅ ꯄꯤꯒꯅꯤ꯫" "ꯄꯥꯕꯨꯡ, ꯊꯕꯛꯀꯤ ꯄꯩꯁꯥ ꯈꯛꯀꯤ ꯅꯠꯇꯦ꯫ ꯊꯕꯛ ꯑꯗꯣ ꯑꯩꯅ ꯑꯃꯨꯛ ꯐꯥꯎꯕ ꯇꯧꯗ꯭ꯔꯤꯕ ꯃꯔꯝꯅ ꯄꯥꯕꯨꯡꯅ ꯑꯄꯥꯝꯕ ꯑꯗꯣ ꯌꯧꯔꯣꯏꯗ꯭ꯔꯥ ꯍꯥꯏꯕꯒꯤ꯫" "ꯑꯗꯨꯒꯤꯗꯤ ꯀꯔꯤ ꯑꯃꯠꯇ ꯈꯟꯒꯅꯨ꯫ ꯍꯩꯔꯒ ꯄꯣꯛꯂꯛꯄꯕꯨ ꯀꯅꯥ ꯂꯩꯒꯦ? ꯇꯝꯂ ꯇꯝꯂꯒ ꯍꯩꯔꯛꯄ ꯉꯥꯛꯇꯅꯤ꯫" "ꯄꯥꯕꯨꯡ꯫" "ꯇꯣꯀꯤ ꯇꯣꯀꯥ ꯊꯤꯔꯅꯨ꯫ ꯄꯥꯕꯨꯡꯁꯦ ꯊꯕꯛꯀꯤ ꯌꯥꯝꯅ ꯗꯔꯀꯥꯔ ꯑꯣꯏꯔꯕꯅꯤ꯫ ꯅꯪ ꯄꯥꯕꯨꯡꯒꯤ ꯃꯇꯦꯡꯁꯤꯃꯗꯤ ꯅꯪꯅ ꯄꯥꯡꯉꯨꯀꯣ꯫ ꯍꯌꯦꯡꯁꯦ ꯌꯨꯝ ꯈꯪꯕ ꯑꯣꯏꯅ ꯅꯪꯒꯤ ꯃꯥꯃꯒ ꯄꯥꯕꯨꯡꯒꯤ ꯌꯨꯝꯗ ꯂꯥꯛꯎ꯫ ꯆꯥꯛ ꯆꯔꯥ ꯑꯃꯇꯪ ꯍꯥꯟꯅ ꯆꯥꯁꯤ꯫" ꯑꯁꯨꯝꯅ ꯊꯕꯛꯀꯤ ꯋꯥꯐꯝ ꯑꯗꯣ ꯌꯥꯅꯔꯕ ꯃꯇꯨꯡꯗ ꯑꯇꯣꯞꯄ ꯅꯨꯡꯉꯥꯏꯕ ꯋꯥꯔꯤ ꯀꯌꯥ ꯑꯃ ꯁꯥꯟꯅꯔꯒ ꯊꯣꯏꯕ ꯍꯣꯏꯁꯨ ꯆꯠꯈ꯭ꯔꯦ꯫ ꯃꯊꯪꯒꯤ ꯑꯌꯨꯛ ꯑꯗꯨꯗ ꯊꯝꯕꯧꯅ ꯉꯥ ꯄꯨꯔꯒ ꯊꯕꯛ ꯁꯨꯐꯝꯒꯤ ꯈꯨꯔꯥꯒ ꯄꯨꯟꯅ ꯊꯣꯏꯕꯒꯤ ꯃꯌꯨꯝꯗ ꯂꯥꯛꯏ꯫ ꯌꯨꯝ ꯌꯧꯕꯒ ꯊꯣꯏꯕꯅ ꯇꯔꯥꯝ ꯇꯔꯥꯝ ꯑꯣꯛꯏ꯫ ꯊꯣꯏꯕꯒꯤ ꯏꯃꯨꯡꯅ ꯆꯥꯛ ꯏꯁꯤꯡ ꯅꯤꯡꯊꯤꯅ ꯁꯤꯟꯗꯨꯅ ꯂꯩꯔꯝꯃꯤ꯫ ꯊꯣꯏꯕꯒꯤ ꯃꯆꯥ ꯑꯁꯤ ꯑꯅꯤꯅꯤ, ꯅꯨꯄꯤ ꯑꯃꯒ ꯅꯨꯄꯥ ꯑꯃꯒ꯫ ꯅꯨꯄꯥ ꯑꯗꯨꯗꯤ ꯃꯄꯥꯒꯤ ꯃꯇꯨꯡ ꯏꯟꯗꯨꯅ ꯊꯕꯛ ꯁꯨꯕ ꯌꯥꯎꯔꯦ꯫ ꯑꯗꯨꯒ ꯅꯨꯄꯤ ꯑꯗꯨꯗꯤ ꯀꯔꯤꯁꯨ ꯇꯧꯗꯦ, ꯂꯥꯏꯔꯤꯛ ꯇꯝꯕ ꯂꯣꯏꯔꯒ ꯌꯨꯝꯗ ꯂꯩ꯫ ꯊꯣꯏꯕꯒꯤ ꯃꯆꯥꯅꯨꯄꯥ ꯍꯦꯟꯕꯅꯁꯨ ꯊꯝꯕꯧꯒꯤ ꯋꯥꯔꯤ ꯂꯣꯏꯅ ꯇꯥꯔꯦ꯫ ꯊꯣꯏꯕꯒꯤ ꯅꯨꯄꯤ ꯑꯃꯗꯤ ꯃꯆꯥꯅꯨꯄꯤ ꯅꯤꯡꯊꯤꯅ ꯃꯈꯣꯏꯒꯤ ꯆꯥꯛ ꯑꯗꯨ ꯂꯥꯡꯉꯤ꯫ ꯊꯝꯕꯧꯒꯤ ꯃꯆꯥ ꯑꯗꯨꯕꯨꯁꯨ ꯉꯥ ꯑꯉꯧꯕꯒ ꯇꯣꯠꯂꯒ ꯅꯤꯡꯊꯤꯅ ꯆꯥꯛ ꯏꯟꯕꯤꯔꯤ꯫ ꯑꯁꯨꯝꯅ ꯃꯈꯣꯏ ꯄꯨꯟꯅ ꯅꯨꯃꯤꯠꯇꯨꯃ ꯆꯥꯛ ꯍꯔꯥꯎ ꯍꯔꯥꯎ ꯆꯥꯃꯤꯟꯅꯔꯦ꯫ ꯃꯊꯪꯒꯤ ꯅꯨꯃꯤꯠ ꯑꯗꯨꯗꯒꯤ ꯊꯝꯕꯧ ꯊꯕꯛ ꯂꯥꯛꯄ ꯍꯧꯔꯦ꯫ ꯑꯍꯥꯟꯕ ꯅꯨꯃꯤꯠ ꯑꯗꯨꯗꯤ ꯊꯕꯛ ꯁꯨꯗꯦ, ꯊꯕꯛꯀꯤ ꯍꯤꯔꯝ ꯄꯨꯝꯕ ꯍꯥꯟꯅ ꯇꯥꯛꯏ꯫ ꯑꯗꯨꯒꯤ ꯃꯇꯨꯡ ꯊꯕꯛ ꯁꯨꯕ ꯍꯧꯔꯦ꯫ ꯊꯝꯕꯧ ꯌꯥꯝꯅ ꯆꯦꯛꯁꯤꯟꯅ ꯊꯕꯛ ꯑꯗꯨ ꯁꯨꯏ꯫ ꯁꯦꯜ ꯊꯨꯝꯒꯤ ꯋꯥꯗꯤ ꯑꯃꯠꯇ ꯆꯦꯟꯅꯕ ꯂꯩꯇꯦ꯫ ꯑꯗꯨꯕꯨ ꯊꯝꯕꯧ ꯊꯕꯛ ꯇꯧꯕ ꯃꯇꯝꯗ ꯑꯍꯥꯟꯕ ꯑꯣꯏꯕꯒꯤ ꯈꯔ ꯇꯞꯄꯝꯃꯤ꯫ ꯃꯥꯅ ꯊꯕꯛ ꯁꯨꯔꯤꯉꯩ ꯃꯇꯝꯗ ꯑꯉꯥꯡꯅ ꯅꯤꯡꯊꯤ ꯑꯃꯗꯤ ꯃꯃꯥꯅ ꯁꯦꯟꯅꯩ꯫ ꯑꯗꯨꯝꯅ ꯊꯥ ꯑꯃꯃꯨꯛꯀꯤ ꯃꯇꯨꯡꯗꯗꯤ ꯊꯝꯕꯧ ꯊꯕꯛ ꯐꯖꯅ ꯇꯧꯔꯦ꯫ ꯊꯨꯕꯁꯨ ꯌꯥꯝꯅ ꯉꯝꯂꯦ꯫ ꯑꯁꯨꯝꯅ ꯃꯥꯒꯤ ꯃꯑꯣꯡ ꯃꯇꯧ, ꯊꯃꯣꯏ ꯁꯦꯡꯖꯕ ꯑꯁꯤ ꯎꯕ ꯃꯇꯝꯗ ꯊꯣꯏꯕꯒꯤ ꯃꯕꯨꯛꯅꯤꯡꯗ ꯊꯝꯕꯧꯕꯨ ꯑꯁꯨꯝ ꯑꯁꯨꯝ ꯊꯥꯒꯠꯂꯝꯃꯤ꯫ ꯅꯣꯡꯃ ꯏꯈꯪ ꯈꯪꯍꯧꯗꯅ ꯊꯝꯕꯧꯅ ꯊꯕꯛ ꯁꯨꯔꯤꯉꯩ ꯃꯅꯥꯛꯇ ꯊꯣꯏꯕ ꯂꯥꯛꯇꯨꯅ ꯋꯥ ꯍꯥꯏꯕ ꯍꯧꯔꯛꯏ꯫ "ꯌꯥꯔꯦ, ꯌꯥꯔꯦ, ꯊꯕꯛꯇ ꯑꯁꯨꯝ ꯇꯧꯗꯨꯅ ꯂꯩꯔꯕꯗꯤ ꯅꯁꯥ ꯋꯥꯕꯅ ꯂꯣꯏꯔꯅꯤ꯫" ꯇꯟꯖꯥ ꯑꯗꯨꯗ ꯊꯣꯏꯕꯒꯤ ꯅꯨꯄꯤꯅ ꯆꯥ ꯄꯨꯊꯣꯔꯛꯏ꯫ ꯊꯣꯏꯕ ꯆꯥ ꯑꯃ ꯂꯧꯗꯨꯅ ꯊꯝꯕꯧꯗ ꯂꯥꯟꯁꯤꯜꯂꯤ꯫ ꯊꯝꯕꯧꯁꯨ ꯆꯥ ꯑꯗꯨ ꯊꯛꯏ꯫ ꯃꯥꯒꯤ ꯅꯨꯄꯤꯁꯨ ꯃꯅꯥꯛꯇ ꯐꯝꯊꯔꯛꯏ꯫ ꯑꯗꯨꯒ ꯊꯝꯕꯧꯅ ꯋꯥꯐꯝ ꯑꯃ ꯍꯧꯗꯣꯔꯛꯏ꯫ "ꯏꯕꯨꯡꯉꯣ, ꯏꯄꯥ ꯋꯥ ꯑꯃꯇ ꯍꯥꯏꯒꯦ꯫ ꯏꯕꯨꯡꯉꯣꯅ ꯑꯩꯒꯤ ꯃꯇꯦꯡ ꯀꯌꯥ ꯑꯃ ꯄꯥꯡꯉꯤ, ꯏꯄꯥ ꯈꯪꯉꯤ꯫ ꯑꯗꯣ ꯏꯄꯥ ꯋꯥꯐꯝ ꯑꯃꯠꯇꯒ ꯌꯥꯕꯤꯗꯕ ꯌꯥꯗ꯭ꯔꯦ꯫ ꯃꯇꯦꯡꯒꯤ ꯋꯥꯗꯤ ꯄꯥꯕꯨꯡꯅ ꯇꯧꯕꯤꯕꯅ ꯍꯦꯜꯂꯕꯅꯤ꯫ ꯅꯆꯥꯗ ꯍꯥꯏꯅꯤꯡꯂꯤꯕ ꯋꯥꯗꯣ ꯑꯗꯨꯝ ꯍꯦꯛꯇ ꯍꯥꯏꯕꯤꯌꯨ, ꯄꯥꯕꯨꯡ꯫" ꯑꯩꯒꯤ ꯏꯐꯝꯗ ꯁꯦꯜ ꯊꯨꯝꯒꯤ ꯑꯋꯥꯠꯄ ꯂꯩꯇꯦ꯫ ꯏꯆꯥ ꯂꯣꯏꯅꯃꯛ ꯃꯇꯤꯛ ꯆꯥꯔꯦ꯫ ꯑꯩꯒꯤ ꯏꯆꯥꯅꯨꯄꯥ ꯑꯁꯤꯁꯨ ꯒ꯭ꯌꯥꯟ ꯇꯥꯔꯦ꯫ ꯃꯥꯒꯤꯗꯃꯛꯇ ꯑꯩ ꯋꯥꯐꯝ ꯊꯣꯛꯇ꯭ꯔꯦ꯫ ꯑꯩꯅ ꯍꯧꯖꯤꯛ ꯋꯥꯔꯤꯕ ꯑꯁꯦ ꯏꯆꯥꯅꯨꯄꯤ ꯑꯇꯣꯝꯕꯤꯒꯤ ꯃꯔꯝꯗꯅꯤ꯫ ꯍꯧꯖꯤꯛꯀꯤ ꯃꯇꯝꯗ ꯃꯤ ꯑꯐꯕ, ꯃꯕꯨꯛꯆꯦꯜ ꯁꯦꯡꯕ ꯃꯤ ꯊꯤꯕ ꯑꯁꯦ ꯌꯥꯝꯅ ꯂꯨꯏꯗꯣ꯫ ꯑꯗꯨꯅ ꯑꯩ ꯑꯩꯒꯤ ꯏꯆꯥ ꯑꯇꯣꯝꯕꯤꯒꯤ ꯈꯟꯕꯗ ꯌꯥꯝꯅ ꯋꯥꯏ꯫ ꯏꯕꯨꯡꯉꯣ, ꯏꯕꯨꯡꯉꯣꯒꯨꯝꯕ ꯃꯤꯗꯤ ꯊꯤꯕ ꯌꯥꯝꯅ ꯋꯥꯏ꯫ ꯏꯄꯥꯅ ꯑꯁꯨꯛ ꯌꯥꯝꯅ ꯇꯥꯡꯅ ꯐꯪꯕ ꯅꯍꯥꯛ ꯑꯁꯦ ꯊꯥꯗꯣꯛꯄ ꯄꯥꯝꯗ꯭ꯔꯦ꯫ ꯑꯩꯒꯤ ꯏꯆꯥꯇꯣꯝꯕꯤ ꯑꯁꯦ ꯅꯪꯒꯤ ꯅꯐꯝꯗ ꯁꯤꯟꯅꯔꯒꯦ꯫ ꯑꯩꯒꯤ ꯏꯆꯥꯕꯨ ꯆꯦꯛꯁꯤꯟꯅ ꯋꯥꯔꯛꯄ ꯉꯝꯒꯗꯕ ꯃꯤꯗꯤ ꯅꯪ ꯈꯛꯇ ꯉꯥꯏꯔꯦ, ꯏꯕꯨꯡꯉꯣ꯫ ꯄꯥꯕꯨꯡ, ꯅꯆꯥꯗꯤ ꯃꯇꯤꯛ ꯌꯥꯝꯅ ꯆꯥꯗꯦ꯫ ꯑꯗꯨꯒꯤꯁꯨ ꯃꯊꯛꯇ ꯑꯩꯗꯤ ꯅꯨꯄꯤ ꯊꯤꯔꯕ, ꯏꯆꯥ ꯂꯩꯔꯕ ꯅꯨꯄꯥ ꯑꯃꯅꯤ꯫ ꯑꯩ ꯄꯨꯝꯅꯃꯛ ꯈꯪꯏ꯫ ꯏꯄꯥꯅ ꯄꯨꯝꯅꯃꯛ ꯈꯪꯂꯒ ꯍꯥꯏꯔꯤꯕꯅꯤ꯫ ꯅꯪ ꯑꯁꯦ ꯑꯩꯒꯤ ꯏꯆꯥꯒꯤꯗꯃꯛ ꯈ꯭ꯋꯥꯏꯗꯒꯤ ꯃꯇꯤꯛ ꯆꯥꯕ ꯕꯣꯔ ꯑꯗꯨꯅꯤ꯫ ꯁꯦꯜ ꯄꯥꯏꯕ, ꯃꯕꯨꯛꯆꯦꯜ ꯈꯣꯏꯕ ꯃꯤ ꯑꯃꯗ ꯏꯆꯥꯅꯨꯄꯤ ꯑꯁꯦ ꯄꯤꯒꯗꯕꯒꯤ ꯁꯔꯨꯛ, ꯅꯪꯒꯨꯝꯕ ꯏꯆꯥ ꯑꯃꯗ ꯑꯩꯒꯤ ꯏꯆꯥꯅꯨꯄꯤ ꯄꯤꯕꯅ ꯁꯔꯨꯛ 100 100 ꯍꯦꯟꯅ ꯐꯩ꯫ ꯄꯥꯕꯨꯡ, ꯑꯩꯕꯨ꯫ ꯍꯥꯏꯌꯨ, ꯍꯥꯏꯌꯨ, ꯅꯪꯒꯤ ꯑꯄꯥꯝꯕꯗꯣ ꯑꯗꯨꯃꯛ ꯍꯥꯏꯌꯨ꯫ ꯑꯩꯗꯤ ꯏꯆꯥ ꯂꯩꯔꯦ, ꯑꯗꯨꯒ ꯃꯥꯗꯤ ꯇꯁꯦꯡꯕ ꯂꯩꯁꯥꯕꯤꯅꯤ꯫ ꯊꯣꯏꯕꯒꯤ ꯅꯨꯄꯤꯅ ꯏꯪ ꯏꯪ ꯂꯥꯎꯕ ꯈꯣꯟꯖꯦꯜꯗ ꯍꯥꯏꯔꯛꯏ, "ꯑꯗꯨꯗꯤ ꯏꯁꯥ ꯏꯁꯥ ꯌꯥꯅꯔꯒ ꯂꯣꯏꯔꯦ꯫ ꯑꯩꯒꯤ ꯏꯆꯥꯒꯤꯗꯤ ꯃꯥꯁꯦ ꯃꯔꯥꯏꯕꯛ ꯌꯥꯝꯅ ꯐꯔꯕꯅꯤ꯫" ꯑꯁꯨꯝꯅ ꯊꯝꯕꯧ ꯑꯃꯨꯛ ꯍꯟꯅ ꯅꯤꯡꯊꯤꯒ ꯆꯥꯎꯅ ꯂꯨꯍꯣꯡꯂꯝꯃꯤ꯫ ꯃꯥꯅ ꯑꯗꯨꯝꯅ ꯂꯨꯍꯣꯡꯕꯒꯤ ꯄꯥꯎ ꯑꯗꯣ ꯁꯣꯝꯗ ꯂꯩꯃꯁꯨ ꯇꯥꯔꯦ꯫ ꯋꯥꯗꯣ ꯇꯥꯕꯗ ꯃꯥꯗꯤ ꯃꯁꯥ ꯄꯨꯝꯕ ꯀꯜꯂꯛꯄꯅ ꯃꯩ ꯆꯥꯛꯄꯒꯨꯝ ꯆꯥꯛꯂꯤ꯫ ꯃꯤ ꯈꯨꯗꯤꯡꯗ ꯊꯝꯕꯧꯕꯨ ꯐꯠꯇꯅ ꯂꯧꯅꯕ ꯋꯥꯗ ꯉꯥꯡꯂꯒ ꯂꯩꯔꯦ꯫ ꯃꯥꯒꯤ ꯋꯥ ꯑꯗꯨ ꯁꯣꯔꯣꯖꯤꯅꯤ ꯅꯠꯇꯅ ꯀꯅꯥꯅꯁꯨ ꯃꯋꯥ ꯂꯧꯕꯤꯗ꯭ꯔꯦ꯫ ꯁꯣꯔꯣꯖꯤꯅꯤꯅ ꯇꯥꯔꯤꯕ ꯑꯗꯨꯁꯨ ꯇꯥꯗ ꯌꯥꯗ꯭ꯔꯗꯨꯅ ꯇꯥꯔꯤꯕ ꯍꯥꯏꯕ ꯑꯗꯨꯅꯤ꯫ ꯊꯥ 2ꯃꯨꯛꯀꯤ ꯃꯇꯨꯡꯗꯅꯤ꯫ ꯊꯝꯕꯧꯒꯤ ꯌꯨꯝꯗꯨ ꯄ꯭ꯔꯤꯛ ꯄ꯭ꯔꯤꯛ ꯂꯪꯅ ꯁꯥꯔꯦ꯫ ꯅꯤꯡꯊꯤꯅ ꯑꯉꯥꯡ ꯑꯗꯨꯕꯨ ꯌꯥꯝꯅ ꯂꯨꯅ ꯇꯧꯔꯝꯃꯤ꯫ ꯊꯝꯕꯧꯁꯨ ꯅꯤꯡꯊꯤꯒꯤ ꯃꯑꯣꯡ ꯑꯗꯨ ꯎꯕꯗ ꯅꯤꯡꯊꯤꯕꯨ ꯅꯨꯡꯁꯤꯕ ꯐꯥꯎꯔꯗꯨꯅ ꯌꯥꯝꯅ ꯂꯨꯅ ꯇꯧꯕꯤꯔꯝꯃꯤ꯫ ꯃꯈꯣꯏꯒꯤ ꯏꯃꯨꯡ ꯑꯁꯤ ꯌꯥꯝꯅ ꯅꯨꯡꯁꯤꯅꯕ ꯏꯃꯨꯡ ꯑꯃ ꯑꯣꯏꯔꯝꯃꯤ꯫ ꯅꯣꯡꯃ ꯃꯈꯣꯏ ꯑꯍꯨꯝ ꯄꯨꯟꯅ ꯀꯩꯊꯦꯜꯗ ꯀꯥꯔꯛꯂꯝꯃꯤ꯫ ꯐꯖꯕ ꯑꯅꯥꯟꯕ ꯐꯤꯔꯣꯜ ꯂꯣꯏꯅ ꯁꯦꯠꯂꯤ꯫ ꯁꯛꯇ ꯆꯨꯗ ꯋꯥꯠꯇꯕꯤ ꯅꯤꯡꯊꯤꯅꯤ꯫ ꯉꯥꯡꯊꯣꯔꯛꯄ ꯋꯥꯉꯥꯡꯅ ꯃꯥꯒꯤ ꯃꯒꯨꯟ ꯍꯦꯟꯅ ꯍꯥꯞꯄꯤꯅꯤ꯫ ꯊꯝꯕꯧ ꯃꯆꯥꯅꯨꯄꯥꯕꯨ ꯄꯝꯂꯒ ꯅꯤꯡꯊꯤꯒꯤ ꯃꯈꯨꯠꯄꯨ ꯁꯝꯗꯨꯅ ꯗꯨꯀꯥꯟ ꯑꯃꯗ ꯆꯪꯂꯛꯏ꯫ ꯃꯈꯣꯏꯅ ꯑꯗꯨꯝꯅ ꯂꯩꯕ ꯑꯗꯣ ꯃꯦꯝꯆꯥꯁꯨ ꯃꯥꯒꯤ ꯃꯄꯨꯔꯣꯏꯕꯒ ꯀꯔꯤꯒꯨꯝꯕ ꯑꯃ ꯂꯩꯕ ꯂꯥꯛꯄ ꯃꯇꯝꯗ ꯎꯔꯤ꯫ ꯃꯆꯥꯕꯨ ꯎꯕꯗ ꯍꯔꯥꯎꯅ ꯆꯦꯟꯁꯤꯟꯒꯦ ꯍꯥꯏꯅ ꯇꯧꯏ꯫ ꯑꯗꯨꯕꯨ ꯅꯤꯡꯊꯤꯅ ꯃꯈꯨꯠ ꯁꯝꯂꯝꯕꯗꯨ ꯎꯕꯗ ꯆꯞ ꯂꯦꯞꯈ꯭ꯔꯦ꯫ ꯃꯥꯁꯨ ꯄꯥꯎ ꯂꯣꯏꯅ ꯇꯥꯔꯕꯅꯤ꯫ ꯑꯉꯥꯡ ꯑꯗꯨꯅ ꯅꯤꯡꯊꯤꯗ ꯃꯔꯣꯜ ꯁꯨꯕꯣꯏ ꯁꯨꯗꯕꯣꯏ ꯃꯃꯥ ꯍꯥꯏꯅ ꯀꯧꯕꯗꯨ ꯎꯔꯒ ꯃꯥꯗꯤ ꯃꯊꯃꯣꯏ ꯆꯥꯛꯂꯤ꯫ ꯅꯤꯡꯊꯤꯒꯤ ꯋꯥꯉꯥꯡ ꯁꯉꯥꯡꯁꯨ ꯂꯣꯏꯅ ꯇꯥꯔꯤ꯫ ꯃꯥꯒꯤ ꯃꯑꯣꯡ ꯃꯇꯧꯒꯗꯤ ꯌꯥꯝꯅ ꯈꯦꯠꯅꯔꯤ꯫ ꯃꯦꯝꯆꯥ ꯎꯄꯥꯏꯗꯤ ꯂꯩꯇ ꯊꯃꯣꯏ ꯆꯥꯛꯅ ꯌꯦꯡꯂꯝꯂꯒ ꯃꯆꯥꯕꯨ ꯑꯃꯨꯛ ꯐꯥꯎꯕ ꯀꯧꯗꯅ ꯃꯄꯨꯔꯣꯏꯕꯒꯤ ꯃꯅꯥꯛꯇ ꯑꯃꯨꯛ ꯂꯥꯛꯂꯤ꯫ ꯁꯣꯝꯗꯅ ꯊꯝꯕꯧ ꯃꯈꯣꯏ ꯑꯍꯨꯝ ꯄꯨꯟꯅ ꯑꯄꯥꯝꯕ ꯄꯣꯠ ꯀꯌꯥ ꯑꯃꯁꯨ ꯂꯩꯔꯦ, ꯆꯥꯕ ꯌꯥꯕ ꯀꯌꯥ ꯑꯃꯁꯨ ꯆꯥꯔꯦ꯫ ꯑꯁꯨꯝꯅ ꯑꯍꯦꯟꯕ ꯄꯥꯝꯂꯨꯕ ꯃꯦꯝꯆꯥ ꯑꯃꯗꯤ ꯃꯃꯥ ꯈꯥꯔꯧ ꯂꯩꯃ ꯊꯃꯣꯏ ꯆꯥꯛꯅ ꯂꯦꯟꯈꯤ꯫ ꯑꯗꯨꯒ ꯊꯝꯕꯧꯅ ꯊꯃꯣꯏ ꯁꯦꯡꯕꯅ ꯖꯣꯏ ꯑꯣꯏꯗꯨꯅ ꯃꯥꯒꯤ ꯄꯨꯟꯁꯤ ꯑꯗꯣ ꯌꯥꯝꯅ ꯍꯔꯥꯎꯅ ꯅꯨꯡꯉꯥꯏꯅ ꯄꯥꯟꯈꯤꯔꯝꯃꯤ꯫